ꯁꯩꯊꯥꯔꯝꯃꯤ ꯑꯁꯩꯕ ꯀꯅꯥꯅ? ꯊꯥꯡꯒꯒꯤ ꯈꯨꯟꯖꯥꯎꯅ ꯀꯔꯥꯡꯒꯤ ꯍꯩꯀꯣꯜꯗ ꯅꯤꯡꯊꯤꯕ ꯍꯩꯔꯥꯡꯅ ꯉꯥꯜꯂꯤꯕ ꯍꯩꯀꯛꯀꯤ ꯌꯦꯂꯤꯅ ꯂꯩꯔꯥꯡꯒ ꯂꯣꯏꯅꯅ ꯈꯨꯟꯒꯤ ꯑꯀꯣꯏꯕꯗ ꯁꯥꯠꯂꯤꯕ ꯑꯌꯥꯝꯕ ꯆꯦꯛꯂꯥꯅ ꯐꯩꯔꯥ ꯊꯛꯇ ꯅꯨꯡꯁꯤꯕ ꯀꯣꯂꯣꯏ ꯁꯛꯂꯤꯕ꯫ ꯃꯦꯔꯥ ꯊꯥꯒꯤ ꯃꯥꯡꯃꯩꯅꯤ ꯅꯤꯡꯊꯝ ꯃꯅꯝ ꯐꯪꯕꯅ ꯊꯥꯡꯖꯤꯡ ꯆꯤꯡꯒꯤ ꯆꯤꯡꯗꯣꯜꯗ ꯂꯩꯆꯤꯜꯒꯤ ꯃꯄꯩ ꯈꯔ ꯀꯣꯏꯄꯥꯏ ꯄꯥꯏꯗꯨꯅ ꯂꯩꯔꯤ꯫ ꯑꯉꯟꯕ ꯑꯌꯨꯛꯇꯣ ꯑꯣꯟꯊꯣꯛꯅ ꯏꯪꯅ ꯇꯞꯅꯁꯨ ꯄꯨꯛꯅꯤꯡ ꯅꯨꯡꯁꯤꯅ ꯐꯖꯍꯜꯂꯤ꯫ ꯉꯔꯥꯡ ꯑꯊꯦꯡꯕꯗ ꯃꯆꯥꯅ ꯄ꯭ꯔꯞ ꯄ꯭ꯔꯞ ꯂꯥꯛꯇꯨꯅ ꯂꯩꯔꯕꯗꯣ ꯅꯟꯗꯣ ꯍꯧꯖꯤꯛ ꯐꯥꯎꯕ ꯒ꯭ꯌꯥꯟ ꯇꯥꯗ꯭ꯔꯤ꯫ ꯃꯥꯁꯨ ꯅꯣꯡꯉꯥꯜꯂꯒ ꯇꯞꯅ ꯍꯪꯂꯒꯦ ꯈꯟꯗꯨꯅ ꯂꯩꯕꯅꯤ꯫ ꯁꯨꯃꯥꯡꯗ ꯙꯨꯞ ꯀꯠꯂꯤꯕꯗꯣ ꯂꯣꯏꯕ ꯉꯥꯏꯗꯨꯅ ꯂꯩ, ꯋꯥꯔꯤ ꯁꯥꯒꯦ ꯈꯟꯗꯨꯅ꯫ ꯂꯥꯏꯖꯁꯨ ꯅꯤꯡꯊꯤꯅ ꯈꯨꯔꯨꯝꯖꯔꯝꯂꯒ ꯇꯞꯅ ꯍꯧꯒꯠꯇꯨꯅ ꯏꯃꯨꯡꯂꯣꯝ ꯆꯪꯉꯛꯂꯦ꯫ ꯃꯥꯏꯊꯣꯡꯗꯨ ꯏꯇꯤꯡ ꯇꯤꯡꯉꯤ, ꯅꯨꯡꯉꯥꯏꯇꯕꯒꯤ ꯃꯃꯤ ꯑꯃꯠꯇ ꯎꯗꯦ꯫ ꯃꯗꯨꯒꯤ ꯑꯣꯟꯅ ꯇꯩꯅꯕꯗ ꯍꯧꯔꯛꯏ ꯃꯥꯒꯤ ꯋꯥꯌꯥꯝ ꯉꯥꯡꯕꯗꯣ꯫ ꯅꯨꯄꯤ ꯌꯥꯎꯗꯅ ꯄꯥꯟꯕ ꯌꯨꯝꯕꯥꯜ ꯍꯥꯏꯗꯣ ꯆꯞ ꯆꯥꯅ ꯍꯦꯛ ꯊꯣꯛꯏ꯫ ꯀꯔꯤꯒꯤꯅꯣ ꯅꯨꯄꯥꯁꯤꯡꯁꯤꯅ ꯀꯨꯞꯊꯕ ꯑꯁꯨꯛ ꯍꯩꯇ꯭ꯔꯤꯁꯤꯕꯣ? ꯁꯨꯃꯥꯡꯒꯁꯤ ꯀꯌꯥꯝ ꯀꯨꯏꯔꯒꯦ ꯋꯥꯏ ꯇꯩꯗꯕ? ꯂꯩꯀ꯭ꯔꯛ ꯆꯠꯂꯦ꯫ ꯂꯥꯟ ꯂꯥꯛꯑꯁꯨ ꯄ꯭ꯔꯤꯊꯤꯕꯤ ꯄꯨꯝꯕ ꯂꯣꯠꯄ ꯌꯥꯕꯒꯤ ꯐꯤꯕꯝ ꯂꯩꯔꯦ꯫ ꯑꯀꯣꯏꯕꯗꯨ ꯌꯦꯡꯅ ꯌꯦꯡꯅ ꯂꯥꯛꯏ꯫ ꯍꯥꯏꯁꯨ ꯍꯥꯏꯕꯅꯤ, ꯅꯥꯛ ꯌꯦꯠꯇꯣ ꯈꯖꯤꯛꯇꯪꯗꯤ ꯐꯤꯕꯝ ꯀꯥꯏꯔꯦ꯫ ꯀꯣꯅꯨꯡꯗꯒꯤ ꯃꯤ ꯂꯥꯛꯇꯨꯅ ꯌꯨꯝꯗꯣ ꯁꯦꯝꯖꯤꯟꯅꯕ ꯋꯥ ꯀꯌꯥ ꯇꯥꯟꯅꯈꯤꯕ ꯂꯩꯔꯕꯁꯨ, ꯂꯥꯏꯖꯅ ꯌꯥꯗꯗꯨꯅ ꯍꯦꯛꯇ ꯇꯣꯛꯈꯤꯕꯅꯤ꯫ ꯉꯥꯡꯅ ꯉꯥꯡꯅ ꯃꯥꯡꯒꯣꯜ ꯌꯧꯔꯛꯂꯦ ꯅꯨꯄꯤꯗꯣ꯫ ꯅꯟꯗꯣꯁꯨ ꯐꯝꯗꯨꯅ ꯂꯩꯔꯝꯕꯗꯒꯤ ꯃꯆꯥꯕꯨ ꯀꯧꯁꯤꯜꯂꯤ꯫ "ꯉꯥꯏꯈꯣ ꯁꯅꯥ, ꯅꯆꯤꯟꯗꯨ ꯉꯥꯏꯍꯥꯛꯇ ꯂꯦꯞꯈꯣ, ꯏꯄꯥ ꯋꯥ ꯍꯪꯒꯦ꯫" ꯃꯄꯥꯅ ꯍꯪꯂꯛꯀꯗꯧꯔꯤꯕ ꯋꯥꯗꯣ ꯂꯥꯏꯖ ꯈꯪꯉꯤ꯫ ꯑꯗꯨꯕꯨ ꯃꯥꯁꯨ ꯃꯣꯡ ꯍꯥꯗ ꯆꯪꯁꯤꯟꯗꯨꯅ ꯐꯝꯊꯔꯛꯂꯒ, "ꯀꯩ ꯋꯥꯔꯤꯅꯣ?" ꯅꯟꯗꯣ ꯃꯆꯥꯕꯨ ꯉꯥꯏꯍꯥꯛ ꯌꯦꯡꯂꯝꯂꯒ, "ꯅꯪꯕꯨ ꯑꯥꯗ ꯈꯠꯅꯔꯛꯄ꯭ꯔꯣ?" ꯂꯥꯏꯖ ꯊꯤꯟꯊꯗ ꯈꯨꯝꯃꯤ, "ꯈꯠꯅꯗꯦ꯫" ꯈꯨꯝꯂꯛꯄꯅꯤ ꯁꯠ ꯍꯦꯛꯇ꯫ ꯑꯋꯥꯕ ꯃꯃꯤ ꯑꯃꯠꯇ ꯇꯥꯗꯕꯅ ꯑꯃꯨꯛ ꯊꯥꯖꯩ ꯃꯥꯒꯤ ꯋꯥꯗꯣ, ꯑꯗꯨꯕꯨ ꯍꯟꯅ ꯍꯪꯂꯛꯏ, "ꯃꯔꯝ ꯂꯩꯇꯅ ꯑꯊꯦꯡꯕꯗꯨꯗ ꯅꯈꯣꯏ ꯐꯤꯃꯨ ꯁꯦꯠꯄꯁꯤꯡꯗꯨꯅ ꯊꯤꯜꯂꯛꯇ꯭ꯔꯕꯁꯨ ꯏꯔꯦꯟꯖꯅ ꯉꯟꯅ ꯂꯥꯛꯄ ꯌꯥꯏꯗꯅ, ꯅꯪꯒꯤ ꯃꯑꯣꯡꯗꯨꯗ ꯏꯄꯥ ꯆꯤꯡꯅꯩꯅꯦ꯫" ꯆꯣꯠꯂꯤ ꯆꯣꯠꯂꯤ ꯇꯥꯁꯜꯂꯒ ꯄꯨꯜꯂꯝꯕ ꯁꯝꯂꯥꯡ ꯑꯗꯣ ꯁꯥꯡꯂꯕ ꯑꯣꯏꯔꯣꯝꯗ ꯄꯨꯂꯞ ꯊꯥꯗꯔꯛꯏ꯫ ꯏꯜꯂꯤꯕ ꯐꯗꯤ ꯑꯣꯏ ꯀꯩꯕꯣꯏ ꯇꯧꯕ ꯐꯤ ꯑꯗꯣ ꯃꯆꯤ ꯑꯃ ꯄꯥꯏꯔꯒ ꯁꯝꯗꯨ ꯇꯩꯊꯣꯛꯄ ꯍꯧꯏ꯫ ꯃꯊꯧꯗꯨ ꯇꯧꯅ ꯇꯧꯅ ꯃꯄꯥꯒꯤ ꯄꯥꯎꯈꯨꯝꯁꯨ ꯄꯤꯔꯛꯏ꯫ "ꯆꯤꯡꯅꯕꯤꯌꯨ ꯍꯥꯏꯗꯦꯗ, ꯍꯟꯗꯛ ꯀꯣꯅꯨꯡꯗꯣ ꯏꯔꯥꯡ ꯌꯥꯝ ꯊꯣꯛꯏ꯫ ꯃꯣꯏꯒꯤ ꯆꯌꯦꯠꯅꯕ ꯃꯔꯛꯇꯨꯗ ꯂꯩꯅꯤꯡꯗꯦ ꯍꯥꯏꯕꯗꯒꯤ ꯌꯥꯝꯕꯨꯡꯅꯁꯨ ꯌꯥꯔꯛꯄꯅꯤ꯫ ꯁꯤꯗ ꯆꯤꯡꯅꯅꯤꯡꯉꯥꯏ ꯀꯩꯝꯇ ꯂꯩꯇꯦ꯫ ꯑꯩꯒꯤꯁꯨ ꯏꯌꯨꯝꯅꯤ꯫ ꯕꯕꯥꯅ ꯂꯩꯍꯟꯅꯤꯡꯉꯁꯨ ꯂꯩꯔꯅꯤ, ꯂꯩꯍꯟꯅꯤꯡꯗ꯭ꯔꯁꯨ ꯂꯩꯔꯅꯤ꯫" ꯉꯥꯡꯅ ꯉꯥꯡꯅ ꯐꯨꯛ ꯍꯧꯒꯠꯇꯨꯅ ꯏꯃꯨꯡ ꯆꯪꯈ꯭ꯔꯦ꯫ ꯅꯟꯗꯣꯁꯨ ꯏꯃꯨꯡꯗ ꯑꯣꯟꯁꯤꯟꯗꯨꯅ ꯂꯥꯎꯍꯧꯔꯤ꯫ "ꯍꯥꯏ, ꯅꯪꯕꯨ ꯂꯩꯍꯟꯅꯤꯡꯗꯦ ꯍꯥꯏꯕ ꯅꯠꯇꯦꯅꯦ꯫ ꯋꯥꯔꯤꯗꯨꯗꯤ ꯁꯦꯡꯅ ꯈꯪꯍꯟꯕ ꯐꯩ ꯍꯥꯏꯗꯅ ꯍꯪꯕꯅꯤ꯫ ꯅꯪ ꯁꯤꯃ ꯉꯥꯡꯅꯕ ꯋꯥꯏꯗꯀꯣ, ꯏꯄꯥꯒꯤ ꯏꯕꯦꯝꯃ꯫" ꯃꯄꯥꯅ ꯉꯥꯡꯂꯤꯕꯗꯣ ꯃꯥꯁꯨ ꯇꯥꯔꯤ꯫ ꯎꯠꯊꯣꯛꯇꯕꯒꯤ ꯋꯥꯅꯤ, ꯆꯥꯛꯂꯤꯕꯗꯤ ꯃꯍꯥꯛꯅꯤ꯫ ꯐꯃꯨꯡ ꯃꯆꯤꯗꯨꯗ ꯇꯞꯅ ꯐꯝꯊꯔꯛꯂꯦ꯫ ꯍꯥꯟꯅꯒꯨꯝ ꯑꯣꯏꯗ꯭ꯔꯦ ꯃꯥꯏꯊꯣꯡ ꯑꯗꯣ ꯏꯁꯨꯛ ꯁꯨꯛꯊꯩ꯫ ꯋꯥꯔꯕ ꯋꯥꯈꯜꯗꯨꯕꯨ ꯍꯥꯡꯕ ꯃꯥꯂꯪꯗ ꯃꯊꯣꯡ ꯈꯪꯗꯅ ꯄꯥꯏꯔꯤꯕ ꯂꯩꯆꯤꯜ ꯃꯐꯣꯜꯒꯨꯝ ꯃꯑꯣꯟ ꯃꯑꯣꯜ ꯈꯜꯂꯛꯏ꯫ ꯑꯩꯕꯨ ꯀꯣꯅꯨꯡꯗ ꯑꯃꯨꯛ ꯍꯟꯈꯤꯗ꯭ꯔꯥ? ꯆꯠꯇꯨꯅ ꯑꯩ ꯂꯥꯟꯗꯦ ꯈꯪꯍꯜꯂꯨꯒꯗ꯭ꯔꯥ? ꯀꯩꯒꯤꯅꯣ ꯌꯥꯝꯕꯨꯡꯅ ꯄꯣꯠꯁꯛꯇꯨꯕꯨ ꯏꯃꯥꯁꯤꯗ ꯌꯧꯈꯤꯕꯒꯤ ꯑꯗꯨꯛ ꯁꯥꯎꯔꯤꯕ? ꯁꯤꯒꯤ ꯃꯇꯥꯡꯁꯤꯗ ꯏꯃꯥꯁꯤꯅ ꯑꯩꯒꯤ ꯃꯤꯆꯪ ꯆꯪꯐꯝ ꯊꯣꯛꯄꯅꯤ꯫ ꯑꯩ ꯂꯩꯇ꯭ꯔꯦ ꯍꯥꯏꯕꯁꯤ ꯁꯣꯏꯗꯅ ꯈꯪꯂꯝꯒꯅꯤ꯫ ꯑꯗꯨ ꯑꯣꯏꯔꯗꯤ ꯏꯃꯥꯁꯤꯅ ꯑꯩꯕꯨ ꯂꯥꯟꯗꯦ ꯈꯪꯍꯟꯐꯝ ꯊꯣꯛꯇꯕ꯭ꯔꯥ? ꯐꯔꯦ, ꯃꯣꯏꯒꯤ ꯃꯄꯥꯎ ꯉꯥꯏꯕ ꯇꯥꯕꯅꯤ꯫ ꯑꯗꯨꯕꯨ ꯀꯥꯏꯈꯤꯕ ꯊꯃꯣꯏꯗꯤ ꯀꯥꯏꯈ꯭ꯔꯕꯅꯤ, ꯍꯥꯏꯈꯤꯕ ꯋꯥꯗꯤ ꯍꯥꯏꯈ꯭ꯔꯕꯅꯤ꯫ ꯍꯣꯡꯕ ꯅꯥꯏꯔꯣꯏ ꯑꯩꯁꯨ꯫ ꯍꯥꯏꯕꯒ ꯇꯧꯕꯒ ꯑꯈꯟꯅꯅ ꯃꯈꯣꯏ ꯈꯔꯗꯣ ꯂꯥꯏꯖ ꯆꯠꯈ꯭ꯔꯦ ꯍꯥꯏꯕꯒꯤ ꯄꯥꯎ ꯇꯥꯅꯔꯦ꯫ ꯅꯨꯡꯁꯤꯠꯅ ꯄꯨꯕ ꯃꯥꯏꯀꯩꯗ ꯍꯨꯝꯗꯨꯅ ꯄꯨꯕꯒꯨꯝ ꯌꯦꯛꯅꯕꯁꯨ ꯌꯦꯛꯅꯗꯕꯁꯨ ꯂꯣꯏꯅ ꯈꯪꯂꯦ꯫ ꯃꯔꯝ ꯂꯩꯇꯅ ꯌꯨ ꯊꯛꯈꯤꯗ꯭ꯔꯕꯅꯤ, ꯑꯗꯨꯕꯨ ꯉꯔꯥꯡꯗꯤ ꯍꯥꯟꯅ ꯊꯛꯄ ꯆꯥꯡꯗꯒꯤ ꯍꯦꯟꯖꯤꯟꯈ꯭ꯔꯦ꯫ ꯃꯥꯒꯤ ꯀꯥꯗ ꯀꯔꯝꯅ ꯌꯧꯔꯛꯈꯤꯕ ꯃꯥ ꯒ꯭ꯌꯥꯟ ꯇꯥꯗ꯭ꯔꯦ꯫ ꯃꯤꯀꯞ ꯊꯣꯔꯛꯄꯗ ꯀꯣꯛꯇꯨꯁꯨ ꯏꯔꯨꯝ ꯂꯨꯝꯃꯤ꯫ ꯍꯤꯞꯂꯝꯕꯗꯒꯤ ꯇꯞꯅ ꯍꯧꯒꯠꯂꯛꯂꯒ ꯃꯈꯨꯠꯅ ꯃꯀꯣꯛꯇꯣ ꯄꯥꯏꯁꯤꯜꯂꯒ ꯉꯥꯏꯍꯥꯛ ꯐꯝꯃꯤ꯫ ꯇꯥꯟꯖꯥꯗꯨꯗ ꯅꯤꯡꯊꯦꯝ ꯆꯪꯉꯛꯇꯨꯅ ꯃꯅꯥꯛꯇ ꯂꯦꯞꯂꯔꯦ꯫ ꯃꯈꯨꯠꯇ ꯄꯥꯏꯔꯛꯄ ꯑꯊꯥꯕ ꯆꯦꯗꯨꯗ ꯌꯦꯡꯂꯒ ꯍꯥꯏꯔꯛꯏ, "ꯌꯥꯝꯕꯨꯡ, ꯉꯁꯤ ꯔꯣꯌꯦꯜ ꯀꯣꯔꯠꯇ ꯐꯝꯒꯗꯕꯗꯣ ꯈꯔ ꯉꯟꯅ ꯍꯧꯍꯟꯅꯤꯡꯕꯒꯤ ꯋꯥ ꯍꯥꯏꯅꯔꯛꯑꯦ ꯃꯌꯥꯝꯅ꯫" ꯃꯃꯤꯠꯇꯃꯛ ꯌꯦꯡꯂꯛꯏ ꯑꯣꯟꯈꯠꯇꯨꯅ꯫ ꯑꯍꯦꯟꯕ ꯈꯨꯝꯂꯨꯗ꯭ꯔꯦ꯫ ꯐꯩꯖꯨꯞꯇꯨ ꯍꯥꯏꯗꯣꯛꯂꯒ ꯐꯃꯨꯡꯗꯒꯤ ꯀꯨꯝꯊꯈ꯭ꯔꯦ꯫ ꯋꯥꯁꯔꯨꯝꯂꯣꯝꯗ ꯆꯨꯝꯗ꯭ꯔꯤꯡ ꯆꯪꯈ꯭ꯔꯦ꯫ ꯅꯤꯡꯊꯦꯝꯁꯨ ꯁꯣꯔ ꯇꯞꯅ ꯍꯣꯟꯗꯣꯛꯂꯒ ꯃꯆꯤꯟꯗ ꯁꯣꯜꯂꯤ꯫ "ꯀꯔꯤ ꯍꯥꯏꯅꯤꯡꯉꯤꯅꯣꯁꯨ ꯈꯪꯗꯦ, ꯀꯔꯤ ꯄꯥꯝꯃꯤꯅꯣꯁꯨ ꯍꯥꯏꯗꯦ꯫ ꯋꯥꯔꯦꯍꯦ ꯁꯩꯇ꯫" ꯋꯥꯗꯨ ꯉꯥꯡꯅ ꯉꯥꯡꯅ ꯃꯥꯏ ꯂꯩꯗꯨꯅ ꯊꯣꯛꯄ ꯍꯧꯈ꯭ꯔꯦ꯫ ꯋꯥꯁꯔꯨꯝꯗꯒꯤ ꯅꯨꯄꯥꯗꯨꯁꯨ ꯀꯨꯏꯗꯦ, ꯃꯁꯥ ꯃꯎ ꯁꯦꯡꯗꯣꯛꯂꯒ ꯊꯣꯔꯛꯏ꯫ ꯍꯧꯅꯔꯨꯕ ꯇꯧꯗ ꯉꯁꯤꯗꯤ ꯀꯥꯗꯨ ꯏꯍꯥꯡ ꯍꯥꯡꯕꯒꯨꯝ ꯈꯜꯂꯤ꯫ ꯆꯤꯛꯄ ꯍꯥꯏꯕꯕꯨ ꯎꯟꯋꯥꯏꯃꯨꯛ ꯍꯦꯛ ꯆꯤꯛꯏ꯫ ꯇꯥꯟꯖꯥ ꯑꯗꯨꯗ ꯊꯣꯡꯗꯒꯤ ꯅꯨꯄꯥ ꯑꯃ ꯆꯪꯉꯛꯂꯒ ꯕ꯭ꯔꯦꯛꯐꯥꯁ ꯄꯤꯔꯔꯦ꯫ ꯆꯪꯁꯤꯜꯂꯒ ꯇꯦꯕꯜꯗꯨꯗ ꯅꯤꯡꯊꯤꯖꯅ ꯊꯝꯂꯒ ꯍꯥꯏꯔꯛꯏ, "ꯕ꯭ꯔꯦꯛꯐꯥꯁ ꯂꯩꯖꯔꯦ ꯌꯥꯝꯕꯨꯡ꯫" ꯊꯣꯛꯈ꯭ꯔꯦ ꯑꯃꯨꯛꯁꯨ꯫ ꯃꯊꯟꯇ ꯇꯔꯛ ꯇꯔꯛ ꯉꯥꯏꯍꯧꯔꯦ꯫ ꯃꯩꯔꯥꯕ ꯃꯁꯝ ꯇꯩꯊꯣꯛꯂꯝꯕꯒꯤ ꯇꯥꯋꯦꯜ ꯑꯗꯣ ꯉꯛꯇ ꯐꯠ ꯌꯥꯟꯁꯤꯜꯂꯒ ꯆꯧꯀ꯭ꯔꯤ ꯑꯃ ꯆꯤꯡꯊꯣꯛꯇꯨꯅ ꯐꯝꯊꯩ꯫ ꯅꯍꯥꯟ ꯃꯈꯩꯗꯤ ꯕ꯭ꯔꯦꯛꯐꯥꯁ ꯆꯥꯕꯁꯤ ꯏꯪꯅ ꯇꯞꯅ ꯑꯁꯨꯝꯅ ꯆꯥꯕ ꯐꯪꯗꯕꯅꯤ꯫ ꯌꯥ ꯌꯥ ꯅꯣꯛꯇꯨꯅ ꯂꯥꯡꯗꯨꯅꯇ ꯂꯩꯕ ꯅꯨꯄꯤꯗꯨꯅ ꯃꯥꯕꯨ ꯁꯨꯛꯏꯪ ꯏꯪꯍꯟꯗꯦ꯫ ꯋꯥꯈꯜꯅ ꯃꯥꯕꯨ ꯅꯤꯡꯁꯤꯡꯂꯛꯄ ꯃꯥꯟꯕꯒꯤ ꯃꯑꯣꯡ ꯑꯃ ꯇꯧꯔꯛꯄꯗꯨꯗ ꯃꯩꯔꯥꯕ ꯃꯆꯤꯟꯗ ꯂꯥꯏꯊꯣꯛꯅ ꯁꯣꯜꯂꯤ꯫ "ꯐꯥꯏꯅꯦꯜꯂꯤ꯫ ꯀꯔꯤ ꯀꯥꯟꯅꯒꯦ ꯌꯧ ꯌꯧ ꯂꯥꯡꯉꯒ? ꯏꯪꯅ ꯆꯤꯛꯅ ꯋꯥꯈꯜ ꯈꯟꯕꯒꯤ ꯃꯇꯝ ꯂꯩꯕꯁꯤꯅꯁꯨ ꯐꯔꯦ꯫" ꯉꯥꯡꯅ ꯉꯥꯡꯅ ꯃꯩꯔꯥꯕ ꯕ꯭ꯔꯦꯛꯐꯥꯁꯁꯤꯡꯗꯣ ꯄꯥꯏꯈꯠꯂꯒ ꯆꯥꯕ ꯍꯧꯏ꯫ ꯑꯃꯨꯛꯇꯤ ꯍꯔꯥꯎꯅ ꯍꯨꯛꯂꯝꯃꯤ, ꯑꯗꯨꯕꯨ ꯑꯅꯤꯔꯛ ꯁꯨꯔꯛꯄꯗ ꯍꯨꯛꯄ ꯉꯝꯗ꯭ꯔꯦ꯫ ꯊꯃꯣꯏꯒꯤ ꯃꯐꯝ ꯈꯨꯗꯤꯡ ꯃꯩꯆꯥꯛ ꯑꯃꯅ ꯂꯥꯡꯒꯣꯏ ꯆꯟꯁꯤꯜꯂꯛꯄꯒꯨꯝ ꯇꯧꯏ꯫ ꯑꯃꯨꯛ ꯍꯟꯅ ꯆꯥꯁꯤꯟꯕ ꯉꯝꯗ꯭ꯔꯕꯗ ꯃꯈꯨꯠꯇꯣ ꯇꯞꯅ ꯊꯥꯡꯊꯔꯛꯂꯦ꯫ ꯃꯤꯀꯨꯞꯇꯨꯗ ꯂꯩꯍꯥꯎ ꯄꯥꯝꯕꯤꯒꯤ ꯀꯣꯀꯤꯜꯗꯣ ꯊꯣꯡꯅꯥꯎꯗꯨꯗ ꯇꯣꯡꯂꯒ ꯂꯥꯛꯅ ꯂꯥꯛꯅ ꯈꯣꯡꯂꯛꯏ꯫ ꯈꯣꯟꯊꯣꯛ ꯑꯃꯅꯤ ꯅꯍꯥꯟ ꯃꯈꯩꯒꯤ ꯈꯣꯡꯕꯒ ꯃꯥꯟꯅꯗꯦ꯫ ꯃꯩꯔꯥꯕꯁꯨ ꯌꯦꯡꯂꯛꯏ ꯀꯣꯀꯤꯜꯗꯨꯗ꯫ ꯍꯣꯏ ꯃꯥꯏ ꯍꯥꯏꯗ ꯃꯥꯡꯗ ꯂꯩꯔꯤꯕ ꯕ꯭ꯔꯦꯛꯐꯥꯁꯇꯨ ꯄꯥꯏꯈꯠꯂꯒ ꯊꯣꯡꯅꯥꯎꯔꯣꯝ ꯇꯝꯅ ꯂꯥꯛꯂꯤ꯫ ꯄꯥꯏꯔꯤꯕ ꯄ꯭ꯂꯦꯠꯇꯣ ꯀꯣꯀꯤꯜꯗꯨꯒꯤ ꯃꯥꯡ ꯑꯣꯏꯔꯞ ꯊꯝꯂꯝꯗꯨꯅ ꯍꯥꯏꯔꯛꯏ, "ꯃꯄꯨꯒ ꯆꯞ ꯍꯦꯛ ꯃꯥꯟꯅꯩ꯫ ꯀꯣꯛꯁꯤ ꯉꯥꯏꯍꯥꯛꯇꯪ ꯍꯦꯛ ꯏꯪꯍꯟꯗꯕ꯫" ꯍꯥꯏꯖꯕꯒꯤ ꯋꯥꯅꯤ, ꯃꯥꯅ ꯊꯥꯔꯤꯕ ꯑꯆꯥꯄꯣꯠꯇꯣ ꯎꯆꯦꯛꯇꯨꯅ ꯍꯟꯅ ꯌꯦꯡꯗꯦ꯫ ꯃꯀꯣꯛꯇꯨ ꯐꯦꯠ ꯐꯦꯠ ꯂꯩꯔꯒ ꯄꯥꯡꯈꯣꯡꯗ ꯈꯣꯡꯂꯤ꯫ ꯆꯥꯅꯕ ꯊꯥꯔꯐꯥꯎ ꯂꯥꯛꯅ ꯂꯥꯛꯅ ꯈꯣꯡꯂꯤꯗꯨ ꯇꯥꯔꯒ ꯃꯩꯔꯥꯕ ꯒ꯭ꯌꯥꯟ ꯉꯥꯎꯔꯦ꯫ ꯄꯤꯁꯨꯝ ꯑꯗꯨ ꯑꯔꯩꯈꯩ ꯁꯨꯛꯂꯒ ꯑꯣꯟꯁꯤꯜꯂꯒ ꯃꯈꯥ ꯇꯥꯏ꯫ "ꯂꯧꯍꯧꯔꯦꯅꯦ ꯅꯪꯁꯨ꯫ ꯁꯣꯅꯣ ꯆꯨꯕꯤꯗꯨꯒꯤ ꯃꯇꯧ ꯂꯧꯍꯧꯔꯦꯕ꯫ ꯒ꯭ꯌꯥꯟ ꯃꯦꯟ ꯇꯥꯗꯅ ꯃꯊꯣꯡ ꯃꯔꯝ ꯈꯪꯗꯅ ꯄꯪꯉꯥꯡꯗ ꯉꯥꯡꯕꯗꯣ꯫ ꯅꯪꯁꯨ ꯂꯧꯗꯅ ꯃꯔꯝ ꯈꯪꯗꯅ ꯈꯣꯡꯂꯤ ꯅꯠꯇ꯭ꯔꯣ? ꯈꯣꯡꯍꯧꯔꯣ ꯅꯪ꯫" ꯀꯔꯤ ꯄꯦꯟꯗꯕꯕꯨ ꯂꯩꯕꯅꯣ? ꯃꯥꯕꯨ ꯑꯉꯥꯎꯕ ꯑꯣꯜꯂꯕ꯭ꯔꯥ? ꯑꯃꯨꯛꯇ ꯇꯧꯗꯕ ꯃꯇꯧꯗ ꯀꯥꯟꯅꯗꯕ ꯋꯥ ꯑꯔꯦꯝꯕꯗ ꯉꯥꯡꯗꯨꯅ ꯂꯩꯊꯣꯛꯂꯦ꯫ ꯀꯣꯀꯤꯜ ꯑꯗꯨꯗ ꯁꯥꯎꯅꯤꯡꯅ ꯌꯦꯡꯂꯝꯂꯒ ꯀ꯭ꯂꯣꯁꯦꯠ ꯔꯨꯝ ꯑꯗꯨꯗ ꯆꯪꯉꯛꯂꯦ꯫ ꯇꯧꯐꯝ ꯑꯃ ꯈꯪꯗꯦ, ꯍꯥꯏꯐꯝ ꯑꯃ ꯊꯣꯛꯇꯦ꯫ ꯌꯦꯡꯂꯨ ꯌꯦꯡꯂꯨ ꯈꯨꯗꯤꯡ ꯃꯥꯕꯨ ꯍꯦꯛꯇ ꯎꯔꯛꯏ꯫ ꯃꯊꯧ ꯆꯤꯜꯂꯕ ꯋꯥꯈꯜꯗꯨꯅ ꯑꯣꯠꯄꯗ ꯃꯩꯔꯥꯕ ꯇꯧꯐꯝ ꯈꯪꯗ ꯃꯆꯤꯟꯗ ꯒ꯭ꯌꯥꯟ ꯃꯦꯟ ꯇꯥꯗꯕ ꯋꯥ ꯄꯪꯁꯣꯟꯗ ꯁꯣꯜꯂꯤ꯫ "ꯐꯤꯔꯣꯟꯁꯤꯡꯁꯤꯕꯨ ꯁꯨꯃꯥꯏꯅ ꯀꯅꯥ ꯊꯝꯅꯒꯦ? ꯑꯁꯨꯛ ꯂꯨ ꯅꯥꯟꯕ ꯍꯩꯇꯕ, ꯊꯕꯛ ꯑꯃ ꯇꯧꯕꯗ ꯅꯦꯒ꯭ꯂꯦꯛ ꯑꯁꯨꯛ ꯌꯥꯝ ꯆꯥꯕ, ꯈꯪꯅꯤ ꯅꯣꯏ ꯂꯣꯏꯅ꯫" ꯉꯥꯡꯅ ꯉꯥꯡꯅ ꯔꯨꯝ ꯑꯗꯨꯗꯒꯤ ꯇꯐꯤꯡ ꯇꯐꯤꯡ ꯊꯣꯔꯛꯂꯦ꯫ ꯒ꯭ꯌꯥꯟꯗꯤ ꯏꯇꯥ ꯇꯥꯗꯅ ꯂꯝꯌꯥꯏꯗꯨꯗ ꯂꯦꯞꯂꯒ ꯈꯣꯟꯖꯥꯎ ꯊꯥꯗꯗꯨꯅ ꯂꯥꯎꯔꯛꯏ, "ꯀꯅꯥ ꯂꯩ?" ꯃꯍꯧꯁꯥꯒꯨꯝ ꯀꯧꯈꯤꯕꯗꯇ ꯃꯍꯩ ꯃꯍꯩ ꯆꯦꯟꯁꯤꯟꯅꯔꯛꯂꯦ꯫ ꯈꯣꯟꯖꯦꯜ ꯑꯗꯨ ꯀꯔꯤꯅꯣꯃ ꯇꯧꯈꯤꯕꯗꯨꯗ ꯅꯨꯄꯤ ꯅꯨꯄꯥ ꯃꯈꯣꯏ ꯈꯔ ꯌꯥꯎꯔꯛꯏ꯫ ꯃꯔꯛꯇꯨꯗ ꯅꯤꯡꯊꯦꯝꯕꯨꯡꯁꯨ ꯌꯥꯎꯔꯤ꯫ ꯅꯤꯡꯊꯦꯝ ꯊꯥ ꯊꯥ, "ꯀꯩꯗꯧꯔꯒꯦ ꯌꯥꯝꯕꯣ?" ꯃꯩꯔꯥꯕ ꯃꯈꯨꯠ ꯅꯥꯝꯃꯅ ꯃꯈ꯭ꯋꯥꯡꯗꯨ ꯃꯦꯠꯂꯒ, ꯅꯥꯝꯃꯅ ꯀ꯭ꯂꯣꯁꯦꯠ ꯔꯨꯝꯗꯨꯗ ꯈꯨꯠ ꯊꯤꯜꯂꯒ, "ꯀꯥꯒꯤ ꯁꯦꯠꯇꯤꯡꯁꯤ ꯌꯥꯝ ꯊꯨꯅ ꯁꯦꯝꯗꯣꯛꯑꯣ꯫ ꯍꯥꯟꯅꯒꯤ ꯃꯑꯣꯡ ꯑꯃꯠꯇ ꯑꯩ ꯄꯥꯝꯗꯦ꯫ ꯃꯆꯦꯠ ꯑꯃ ꯐꯥꯎ ꯈꯥꯛꯇꯅ ꯂꯣꯏꯅ ꯁꯤꯟꯗꯣꯛꯑꯣ ꯑꯅꯧꯕ꯫" ꯉꯥꯡꯅ ꯉꯥꯡꯅ ꯁꯣꯐꯥꯗꯨꯗ ꯑꯃꯨꯛ ꯌꯦꯡꯂꯛꯏ꯫ ꯂꯥꯏꯖꯅ ꯍꯦꯛ ꯍꯦꯛ ꯐꯝꯕ ꯁꯣꯐꯥꯗꯨꯅꯤ꯫ ꯃꯗꯨ ꯎꯕꯗ ꯊꯃꯣꯏꯗꯨ ꯆꯤꯡ ꯂꯥꯎꯏ꯫ ꯃꯈꯨꯠꯇꯣ ꯁꯣꯐꯥꯗꯨꯗ ꯑꯃꯨꯛ ꯊꯤꯜꯂꯒ ꯃꯈꯥ ꯇꯥꯔꯛꯏ꯫ "ꯑꯁꯤꯁꯨ ꯌꯥꯝ ꯊꯨꯅ ꯂꯧꯊꯣꯛꯈꯣ꯫ ꯇꯦꯕꯜꯁꯤꯁꯨ ꯂꯧꯊꯣꯛꯎ꯫ ꯂꯩꯁꯤꯡꯁꯤꯁꯨ ꯑꯅꯧꯕ ꯑꯃ ꯁꯤꯜꯂꯨ꯫ ꯂꯥꯏꯕ꯭ꯔꯦꯔꯤꯒꯤ ꯔꯦꯛꯁꯤꯁꯨ ꯅꯧꯅ ꯀꯂꯔꯤꯡ ꯇꯧ꯫ ꯁꯣꯐꯥꯁꯤ ꯍꯥꯟꯅꯒꯤꯁꯤꯒ ꯃꯆꯦꯠ ꯑꯃ ꯐꯥꯎ ꯃꯥꯟꯅꯗꯕ ꯑꯃ ꯌꯥꯝ ꯊꯨꯅ ꯁꯤꯜꯂꯨ꯫" ꯅꯍꯥꯟ ꯃꯈꯩ ꯑꯃꯨꯛꯇ ꯇꯧꯗꯕ ꯃꯇꯧꯗꯨꯗ ꯀꯣꯛ ꯅꯣꯟꯊꯔꯒ ꯂꯩꯔꯤꯕ ꯃꯌꯥꯝꯗꯣ ꯇꯨꯃꯤꯟ ꯇꯨꯃꯤꯟ ꯑꯃꯅ ꯑꯃꯗ ꯌꯦꯡꯅꯩ꯫ ꯃꯔꯛꯇꯨꯗ ꯌꯥꯎꯔꯤꯕ ꯈꯔ ꯍꯦꯟꯅ ꯀꯣꯏꯅꯗꯕ ꯅꯤꯡꯊꯦꯝꯅ ꯀꯤꯔꯨꯞ ꯀꯤꯔꯨꯞ ꯍꯪꯂꯛꯏ, "ꯌꯥꯝꯕꯣ, ꯀꯔꯤ ꯇꯧꯕ?" ꯍꯥꯏꯖꯒꯦ ꯈꯜꯂꯤꯕ ꯋꯥꯗꯣ ꯂꯣꯏꯈꯤꯗ꯭ꯔꯦ꯫ ꯃꯩꯔꯥꯕꯅ ꯈꯪꯂꯥꯎ ꯂꯥꯎꯔꯛꯏ, "ꯑꯩꯅ ꯇꯧ ꯍꯥꯏꯔꯗꯤ ꯇꯧꯗꯅ꯫ ꯀꯩꯒꯤꯅꯣ ꯑꯩꯒꯤ ꯑꯣꯔꯗꯔꯗ ꯀ꯭ꯋꯦꯁꯆꯟ ꯍꯪꯂꯤꯁꯦ? ꯊꯨꯅ ꯆꯠꯂꯣ꯫ ꯑꯩꯅ ꯍꯜꯂꯛꯄꯗ ꯂꯣꯏꯁꯤꯜꯂꯝꯃꯣ꯫ ꯍꯥꯟꯅꯒꯤ ꯃꯑꯣꯡꯒ ꯃꯆꯦꯠ ꯑꯃꯠꯇ ꯃꯥꯟꯅꯍꯜꯂꯝꯕ ꯌꯥꯔꯣꯏ꯫" ꯁꯤ ꯍꯥꯏꯔꯒ ꯃꯌꯥꯝꯗꯨꯗ ꯑꯃꯨꯛꯇꯪ ꯌꯦꯡꯂꯝꯂꯒ ꯀ꯭ꯂꯣꯁꯦꯠ ꯔꯨꯝꯗꯨꯗ ꯄ꯭ꯔꯞ ꯄ꯭ꯔꯞ ꯑꯃꯨꯛ ꯆꯪꯈ꯭ꯔꯦ꯫ ꯃꯥ ꯍꯦꯛ ꯆꯪꯈꯤꯕꯒ ꯅꯤꯡꯊꯦꯝ ꯃꯌꯥꯝꯗꯨꯗ ꯑꯣꯟꯁꯤꯜꯂꯒ ꯊꯥ ꯊꯥ ꯍꯥꯏꯔꯛꯏ, ꯆꯠꯂꯣꯅꯦꯍꯦ, ꯂꯩꯁꯤꯡꯁꯦ ꯍꯥꯟꯅ ꯊꯥꯡꯗꯣꯛꯈ꯭ꯔꯣ꯫ ꯌꯥꯝ ꯊꯨꯅ ꯁꯠ ꯁꯠ ꯂꯣꯏꯁꯤꯜꯂꯣꯕ꯫ ꯌꯥꯝꯕꯨꯡ ꯊꯣꯔꯛꯑꯗꯤ ꯃꯆꯤ ꯂꯦꯡꯉꯝꯗ꯭ꯔꯦꯅ ꯍꯦꯟꯅ ꯏꯁꯧ ꯂꯥꯡꯉꯅꯦꯕ꯫ ꯁꯥꯎꯔꯒ ꯌꯥꯝ ꯁꯥꯊꯤ ꯈꯪꯉꯤꯕ ꯅꯠꯇ꯭ꯔꯣ? ꯊꯨꯅ ꯇꯧꯁꯤ ꯃꯌꯥꯝ꯫ ꯁꯥꯎꯕ ꯍꯦꯟꯃꯟꯗꯅ ꯀꯣꯛꯀꯤ ꯁꯤꯡꯂꯤ ꯑꯁꯦ ꯇꯠꯈꯤꯗꯅꯀꯣ, ꯅꯤꯡꯊꯧ ꯆꯦꯟꯖ ꯇꯧꯈ꯭ꯔꯗꯤ ꯑꯩꯈꯣꯏ ꯌꯥꯝ ꯋꯥꯅꯤ꯫" ꯃꯌꯥꯝꯗꯨ ꯍꯣꯏ ꯍꯥꯏꯗꯨꯅ ꯃꯍꯩ ꯃꯍꯩ ꯆꯥꯎꯈ꯭ꯔꯕ ꯀꯥ ꯑꯗꯨꯗ ꯂꯥꯟꯖꯦꯟꯅꯩ꯫ ꯃꯩꯔꯥꯕꯒꯤ ꯃꯇꯧꯁꯦ ꯑꯃꯨꯛꯇ ꯎꯈꯤꯗ꯭ꯔꯤꯕꯅ ꯃꯍꯩ ꯃꯍꯩ ꯃꯤꯍꯨꯜ ꯆꯦꯟꯈꯠꯅꯈ꯭ꯔꯦ꯫ ꯁꯣꯝꯗ ꯅꯨꯄꯥꯗꯨꯁꯨ ꯃꯐꯤ ꯁꯦꯠꯄ ꯂꯣꯏꯔꯛꯂꯦ꯫ ꯃꯥꯏꯊꯣꯡꯗꯨ ꯏꯁꯥꯎ ꯁꯥꯎꯏ꯫ ꯃꯥꯕꯨ ꯀꯅꯥꯅ ꯊꯑꯣꯏꯅ ꯁꯥꯎꯍꯟꯕꯒꯨꯝꯅ ꯃꯊꯧꯗꯤ ꯏꯔꯩ ꯂꯩꯇꯅ ꯁꯥꯎꯔꯦ ꯅꯨꯄꯥꯁꯦ꯫ ꯃꯐꯤ ꯁꯦꯠꯄ ꯂꯣꯏꯔꯛꯄꯗ ꯄꯥꯛꯂꯕ ꯇꯥꯏ ꯍꯥꯞꯄ ꯗ꯭ꯔꯣꯋꯔꯗꯣ ꯐꯠ ꯆꯤꯡꯊꯣꯛꯂꯒ ꯇꯥꯏ ꯑꯃ ꯂꯧꯏ꯫ ꯄꯨꯟꯒꯦ ꯍꯥꯏꯗꯨꯅ ꯉꯛꯁꯝꯗ ꯍꯦꯛ ꯍꯨꯠꯆꯤꯟꯕꯒ ꯃꯩꯔꯥꯕ ꯆꯤꯝꯕꯥꯜ ꯆꯤꯛꯇꯨꯅ ꯁꯣꯔꯗꯣ ꯇꯞꯅ ꯍꯣꯟꯊꯩ꯫ ꯃꯥꯒꯤ ꯍꯥꯏꯅ ꯇꯥꯟꯅꯕ ꯌꯥꯗ꯭ꯔꯕ ꯊꯃꯣꯏꯗꯨ ꯅꯤꯡꯉꯥꯏ ꯑꯃ ꯍꯧꯔꯛꯂꯦ꯫ ꯃꯥꯕꯨ ꯅꯤꯡꯁꯤꯡꯉꯤ, ꯃꯥꯕꯨ ꯅꯤꯡꯁꯤꯡꯉꯤ ꯍꯥꯏꯗꯨꯅ꯫ ꯄꯨꯟꯒꯦ ꯇꯧꯔꯝꯕ ꯇꯥꯏꯗꯣ ꯈꯪꯍꯧꯗꯦ, ꯁꯠ ꯆꯤꯡꯊꯔꯒ ꯁ꯭ꯔꯨ ꯁ꯭ꯔꯨ ꯅꯩꯁꯤꯜꯂꯒ ꯅꯥꯀꯜ ꯑꯃꯗ ꯂꯥꯛꯇꯨꯅ ꯂꯪꯊꯣꯛꯈꯤ꯫ ꯗ꯭ꯔꯣꯋꯔꯗꯨ ꯑꯃꯨꯛ ꯃꯈꯣꯜ ꯊꯣꯛꯅ ꯂꯣꯟꯁꯤꯜꯂꯝꯂꯒ ꯄ꯭ꯔꯞ ꯄ꯭ꯔꯞ ꯊꯣꯔꯛꯂꯦ꯫ ꯃꯥ ꯂꯥꯛꯄ ꯎꯕꯗ ꯃꯌꯥꯝꯗꯨ ꯈꯣꯡꯖꯦꯜ ꯈꯔ ꯇꯞꯊꯅꯩ꯫ ꯇꯥꯟꯖꯥ ꯍꯦꯛ ꯆꯥꯅ ꯕꯣꯏꯁꯨ ꯆꯪꯂꯛꯄꯒ ꯃꯄꯥ ꯆꯥꯅꯔꯦ꯫ ꯇꯧꯔꯝꯂꯤꯕ ꯃꯇꯧꯗꯨꯗ ꯏꯉꯛ ꯉꯛꯂꯗꯨꯅ ꯍꯥꯏꯔꯛꯏ, "ꯀꯩꯅꯣ ꯇꯧꯔꯤꯁꯤꯅ? ꯅꯪ ꯌꯨꯝ ꯍꯣꯡꯗꯣꯔꯕꯣ?" ꯃꯩꯔꯥꯕ ꯈꯨꯝꯗꯦ, ꯏꯁꯨꯛ ꯁꯨꯛꯅ ꯑꯗꯨꯃꯛ ꯂꯩ꯫ ꯅꯥꯀꯟꯗꯒꯤ ꯅꯤꯡꯊꯦꯝꯅ ꯑꯣꯏꯅ ꯈꯨꯝꯂꯛꯏ, "ꯌꯥꯝꯕꯨꯡꯅ ꯔꯨꯝꯁꯦ ꯁꯦꯠꯇꯤꯡ ꯅꯧꯅ ꯁꯦꯝꯗꯣꯛꯎ ꯍꯥꯏꯕꯒꯤꯅꯦ, ꯗꯥ ꯕꯣꯏ꯫" ꯕꯣꯏ ꯒ꯭ꯌꯥꯟ ꯇꯥꯔꯦ ꯍꯥꯏꯕꯒꯨꯝ ꯃꯀꯣꯛꯇꯨ ꯇꯞꯅ ꯅꯣꯝꯃꯤ꯫ ꯑꯗꯨꯒ ꯃꯩꯔꯥꯕꯗ ꯑꯃꯨꯛ ꯌꯦꯡꯂꯛꯏ꯫ ꯍꯥꯏꯅ ꯍꯥꯏꯅ ꯅꯨꯄꯥꯗꯨꯗꯤ ꯊꯣꯛꯈꯤꯗꯧꯔꯦ꯫ ꯕꯣꯏꯗꯨ ꯀꯔꯤꯅꯣꯃ ꯍꯥꯏꯒꯦ ꯈꯟꯅ ꯇꯥ ꯇꯥ ꯑꯃꯨꯛ, "ꯅꯪ ꯇꯥꯏ ꯄꯨꯟꯗꯦꯅ ꯀꯩꯗꯧꯔꯦ?" ꯋꯥꯍꯩꯗꯨꯗ ꯃꯩꯔꯥꯕ ꯆꯦꯞ ꯂꯦꯞꯄꯤ꯫ ꯑꯁꯥꯎꯕ ꯄꯨꯝꯅꯃꯛ ꯕꯣꯏꯗ ꯇꯥꯏꯅꯔꯕꯒꯨꯝꯅ ꯄꯤꯁꯨꯝꯗꯨ ꯑꯔꯩꯈꯩ ꯁꯨꯛꯇꯨꯅ ꯌꯦꯡꯂꯝꯃꯤ꯫ ꯃꯇꯧꯗꯨꯗ ꯕꯣꯏꯁꯨ ꯉꯛꯅ, "ꯍꯥꯠꯀꯦ ꯍꯥꯏꯕ ꯅꯠꯇꯦ, ꯇꯥꯏ ꯄꯨꯟꯗ꯭ꯔꯦ ꯍꯥꯏꯕꯅꯤ꯫ ꯅꯪꯗꯤ ꯇꯥꯏ ꯄꯨꯟꯕꯗꯣ ꯔꯥꯁꯤ ꯂꯩꯌꯦ ꯇꯧꯕꯅꯤ꯫ ꯑꯦꯇ꯭ꯔꯦꯛꯇꯤꯞ ꯄꯥꯔꯠꯁꯦ ꯇꯥꯏꯅ ꯑꯣꯏꯒꯨꯝ ꯇꯧꯏ ꯅꯪꯒꯤ꯫" ꯁꯥꯎꯅꯤꯡꯅ ꯍꯥꯏꯕꯕꯨ ꯍꯣꯜꯂꯤꯕ ꯁꯣꯔꯗꯨꯐꯥꯎ ꯊꯤꯡꯒꯠꯂꯛꯂꯦ꯫ ꯕꯣꯏꯗꯨ ꯁꯨꯄꯥꯏ ꯄꯥꯏꯗꯨꯅ ꯂꯪꯊꯣꯛꯅꯤꯡꯕꯒꯤ ꯐꯤꯕꯝ ꯍꯦꯛ ꯌꯧꯔꯦ꯫ ꯃꯥꯒꯤ ꯃꯔꯧꯗꯨꯗ ꯕꯣꯏꯗꯤ ꯉꯛꯅ ꯌꯦꯡꯂꯤ꯫ ꯌꯦꯡꯅ ꯌꯦꯡꯅ ꯃꯩꯔꯥꯕ ꯆꯤꯝꯕꯥꯜ ꯆꯤꯡꯂꯞ ꯉꯪꯕꯣꯏ ꯀꯩꯕꯣꯏ ꯍꯥꯏꯔꯝꯃꯤ꯫ "ꯇꯥꯏꯒꯤ ꯋꯥꯗꯣ ꯑꯃꯨꯛ ꯍꯟꯅ ꯄꯜꯂꯛꯄꯗ ꯅꯉꯛꯇꯨ ꯀꯛꯊꯠꯂꯒ ꯀꯣꯅꯨꯡꯒꯤ ꯒꯦꯠꯇ ꯊꯦꯠꯂꯦ ꯈꯪꯉꯨ꯫" ꯋꯥꯍꯩꯗꯨꯃ ꯍꯥꯏꯔꯝꯂꯒ ꯈꯣꯡꯂꯩ ꯊꯨꯅ ꯊꯣꯛꯈ꯭ꯔꯦ꯫ ꯃꯥꯅ ꯆꯠꯈꯤꯕꯗꯣ ꯕꯣꯏꯗꯤ ꯉꯛꯅ ꯌꯦꯡꯍꯧꯔꯤ꯫ ꯌꯦꯡꯅ ꯌꯦꯡꯅ ꯃꯆꯤꯟꯗ ꯁꯣꯜꯂꯤ ꯇꯞꯂꯞꯅ꯫ "ꯅꯨꯄꯤꯅ ꯕꯤꯇ꯭ꯔꯦ ꯇꯧꯕꯤꯔꯝꯕꯗꯩ ꯉꯥꯎꯔꯦꯗꯅ ꯑꯁꯤꯗꯤ꯫" ꯄꯥꯎ ꯇꯥꯕꯗ ꯑꯄꯦꯟꯕ ꯍꯥꯏꯕꯗꯨꯅꯤ ꯔꯣꯀꯤ ꯃꯥꯒꯤꯗꯤ꯫ ꯂꯣꯏꯅ ꯂꯣꯏꯅꯅ ꯃꯤꯠꯁꯣꯗꯥꯁꯨ ꯑꯗꯨ ꯃꯉꯥꯏ ꯆꯐꯨ ꯀꯥꯏꯔꯒ ꯀ꯭ꯋꯥꯛꯅ ꯍꯔꯥꯎꯏ ꯍꯥꯏꯕꯗꯨ ꯆꯞ ꯆꯥꯅ ꯊꯣꯛꯂꯦ꯫ ꯍꯥꯏꯅ ꯍꯥꯏꯅ ꯃꯤꯠꯁꯣꯗꯥ ꯅꯣꯛꯂꯗꯨꯅ ꯁꯣꯜꯂꯤ꯫ "ꯇꯁ, ꯀꯝꯗꯧꯏ? ꯑꯩꯅ ꯊꯥꯛꯄ ꯂꯥꯡꯕꯨ ꯊꯨꯗꯅ ꯇꯣꯛꯄ ꯍꯧꯅꯕ꯭ꯔꯣ? ꯑꯩꯅ ꯁꯤꯟꯕ ꯅꯨꯄꯤ ꯃꯥꯗꯤ ꯂꯥꯏꯔꯤ, ꯑꯩꯅ ꯄꯥꯏꯔꯝꯕ ꯄꯣꯠꯁꯛ ꯑꯃ ꯐꯥꯎꯕ ꯃꯈꯨꯠꯅ ꯁꯣꯛꯇꯕꯅꯤ꯫ ꯍꯧꯖꯤꯛꯇꯤ ꯅꯨꯡꯉꯥꯏꯔꯦ, ꯅꯨꯄꯤ ꯆꯠꯈ꯭ꯔꯦ꯫ ꯃꯁꯤ ꯁꯟꯗꯣꯛꯂꯒ ꯂꯩꯕꯥꯛ ꯄꯨꯡꯖꯥꯎ ꯊꯤꯟꯅ ꯈꯪꯍꯜꯂꯒ ꯃꯥꯕꯨ ꯃꯌꯥꯝꯅ ꯊꯤꯅ ꯉꯥꯡꯅꯍꯟꯒꯗꯧꯔꯤꯕꯅꯤ꯫" ꯔꯣꯀꯤ ꯇꯞꯅ, "ꯑꯗꯨꯕꯨ ꯍꯦꯛꯇ ꯌꯥꯒꯗ꯭ꯔꯥ ꯏꯃꯥꯁꯦ? ꯉꯔꯥꯡꯗ ꯆꯠꯈ꯭ꯔꯒ ꯀꯔꯤꯒꯨꯝꯕ ꯃꯔꯛꯁꯤꯗ ꯌꯥꯅꯔꯛꯂꯕꯗꯤ ꯑꯩꯈꯣꯏ ꯑꯣꯏꯅ ꯆꯣꯞꯂꯒ ꯇꯣꯛꯅꯤ꯫" ꯋꯥꯍꯩꯗꯨꯗ ꯃꯤꯠꯁꯣꯗꯥ ꯅꯣꯛꯄꯗꯣ ꯈꯖꯤꯛ ꯍꯟꯖꯤꯜꯂꯛꯈꯤꯗꯨꯅ ꯃꯈꯥ ꯇꯥꯔꯛꯏ꯫ "ꯆꯨꯝꯃꯤ ꯏꯆꯥꯅ ꯍꯥꯏꯕ, ꯍꯨꯝꯅꯤ ꯃꯔꯤꯅꯤꯗꯤ ꯌꯦꯡꯈꯤꯕ ꯇꯥꯕꯅꯤ꯫ ꯑꯗꯨꯕꯨ ꯑꯃꯨꯛ ꯍꯟꯅ ꯌꯨꯝꯁꯤꯗ ꯂꯥꯛꯇꯅꯕ ꯑꯩꯅ ꯁꯤꯟꯒꯗꯧꯔꯤꯕꯅꯤ꯫ ꯃꯗꯨ ꯑꯔꯥꯏꯕ ꯅꯨꯄꯤ ꯅꯠꯇꯦ꯫ ꯅꯣꯛꯐꯦꯠꯇ ꯇꯧꯔꯕꯁꯨ ꯍꯤꯡꯆꯥꯕꯤꯅꯤ꯫ ꯍꯤꯡꯆꯥꯕꯤꯒꯤ ꯃꯤꯍꯨꯜꯅꯤ ꯃꯥꯅ ꯍꯨꯜꯂꯤꯕꯗꯣ꯫ ꯑꯩꯅ ꯃꯥꯕꯨ ꯀꯧꯕ ꯂꯥꯛꯇꯦ ꯍꯥꯏꯗꯨꯅ ꯃꯥ ꯑꯩꯉꯣꯟꯗꯁꯨ ꯋꯥꯈꯜ ꯑꯃ ꯁꯣꯏꯗꯅ ꯈꯜꯂꯝꯒꯅꯤ꯫ ꯀꯔꯤꯒꯨꯝꯕ ꯃꯥꯅ ꯀꯣꯅꯨꯡꯁꯤꯗ ꯑꯃꯨꯛ ꯍꯟꯅ ꯂꯥꯛꯂꯕꯗꯤ ꯑꯩꯈꯣꯏꯗ ꯁꯣꯏꯗꯅ ꯂꯃꯟ ꯈꯨꯝꯅꯕ ꯍꯣꯠꯅꯔꯛꯀꯅꯤ꯫ ꯃꯥꯕꯨ ꯃꯐꯝꯁꯤꯗ ꯑꯃꯨꯛ ꯂꯥꯛꯇꯅꯕ ꯑꯩꯅ ꯁꯤꯟꯒꯅꯤ꯫" ꯃꯃꯥꯒꯤ ꯋꯥꯍꯩꯗꯨꯗ ꯔꯣꯀꯤ ꯍꯔꯥꯎꯖꯩ꯫ ꯃꯥꯗꯤ ꯂꯥꯏꯖꯕꯨ ꯃꯤꯠꯌꯦꯡ ꯑꯃꯅ ꯌꯦꯡꯕꯅ ꯃꯩꯔꯥꯕꯒ ꯂꯥꯞꯊꯣꯛꯅꯕꯁꯤꯗ ꯋꯥꯈꯜ ꯑꯗꯨ ꯑꯗꯨꯛꯀꯤ ꯃꯇꯤꯛ ꯅꯨꯡꯉꯥꯏꯈ꯭ꯔꯦ꯫ ꯐꯝꯂꯝꯕꯗꯒꯤ ꯇꯞꯅ ꯍꯧꯒꯠꯂꯛꯇꯨꯅ ꯌꯥꯝ ꯃꯀꯥ ꯂꯥꯝꯅ ꯍꯥꯏꯔꯛꯏ, "ꯐꯔꯦ, ꯑꯗꯨꯗꯤ ꯏꯃꯥꯁꯤ ꯄꯣꯊꯥꯕꯤꯔꯣ꯫ ꯑꯍꯦꯟꯕ ꯋꯥꯈꯜ ꯈꯟꯖꯤꯟꯕꯤꯔꯨꯅꯨꯗ, ꯅꯆꯥ ꯂꯩꯔꯤꯕꯁꯤꯅꯤ꯫ ꯏꯃꯥꯒꯤ ꯉꯥꯏꯉꯝꯗꯅ ꯆꯣꯡꯂꯤꯕ ꯃꯤꯍꯨꯜꯗꯣ ꯅꯆꯥꯅ ꯈꯪꯖꯩ꯫ ꯁꯣꯏꯗꯅ ꯏꯃꯥꯒꯤ ꯅꯤꯡꯂꯤꯕ ꯄꯨꯝꯅꯃꯛ ꯊꯨꯡꯍꯟꯖꯒꯦ, ꯅꯆꯥꯕꯨ ꯊꯥꯖꯕꯤꯌꯨ꯫" ꯋꯥꯍꯩꯁꯤꯡꯗꯣ ꯍꯥꯏꯔꯝꯂꯒ ꯔꯣꯀꯤ ꯋꯥꯈꯜ ꯅꯨꯡꯉꯥꯏꯅ ꯊꯣꯛꯈ꯭ꯔꯦ꯫ ꯆꯠꯈꯤꯕ ꯃꯆꯥꯒꯤ ꯃꯥꯏꯀꯩ ꯌꯦꯡꯂꯒ ꯃꯤꯠꯁꯣꯗꯥ ꯋꯥꯈꯜꯗ ꯈꯜꯂꯤ, "ꯃꯥꯒꯤ ꯋꯥꯈꯜ ꯑꯁꯤ ꯐꯤꯕꯝ ꯑꯃꯅꯤ꯫ ꯍꯤꯡꯆꯥꯕꯤꯗꯨꯒꯤ ꯃꯈꯨꯠ ꯆꯟꯗ꯭ꯔꯤꯉꯩ ꯏꯆꯥꯕꯨ ꯄꯨꯛꯅꯤꯡ ꯐꯥꯊꯍꯧꯗꯕ ꯌꯥꯗꯕꯅꯤ꯫" ꯐꯝꯂꯤꯕ ꯃꯤꯇꯤꯡ ꯑꯗꯨ ꯑꯔꯥꯏꯕ ꯅꯠꯇꯦ꯫ ꯐꯝ ꯆꯥꯎꯔꯕ ꯑꯍꯜ ꯑꯣꯏꯔꯕ ꯔꯣꯌꯦꯜ ꯀꯣꯔꯠꯀꯤ ꯑꯣꯐꯤꯁꯤꯌꯦꯜ ꯀꯌꯥ ꯑꯃꯁꯨ ꯁꯔꯨꯛ ꯌꯥꯔꯤ꯫ ꯂꯣꯏꯅ ꯂꯣꯏꯅꯅ ꯃꯔꯛꯇꯨꯗ ꯄꯣꯂꯤꯇꯤꯁꯤꯌꯥꯟꯁꯤꯡꯁꯨ ꯌꯥꯎꯔꯤ꯫ ꯉꯁꯥꯏꯗꯒꯤ ꯁꯥꯟꯅꯔꯤꯕ ꯋꯥꯔꯤꯗꯣ ꯃꯩꯔꯥꯕ ꯃꯉꯣꯟꯗ ꯆꯪꯗꯦ꯫ ꯃꯌꯥꯝꯗꯨꯅ ꯉꯥꯡꯂꯤꯗꯣ ꯃꯥ ꯇꯥꯒꯨꯝ ꯇꯥꯗꯒꯨꯝ ꯇꯧꯔꯒ ꯂꯩ꯫ ꯋꯥꯔꯤꯗꯣ ꯑꯃꯗꯒꯤ ꯑꯃꯗ ꯑꯣꯐꯤꯁꯔ ꯑꯃꯅ ꯋꯥꯔꯤ ꯑꯃꯃꯨꯛ ꯄꯨꯊꯣꯔꯛꯂꯦ꯫ ꯑꯩꯈꯣꯏꯒꯤ ꯀꯪꯂꯩꯄꯥꯛꯀꯤ ꯏꯀꯣꯅꯣꯃꯤꯒꯤ ꯍꯤꯔꯝꯁꯤꯗ ꯍꯦꯟꯅ ꯆꯥꯎꯈꯠꯅꯕ ꯍꯥꯏꯗꯨꯅ ꯐꯣꯔꯦꯟ ꯂꯤꯀꯔ ꯂꯤꯒꯦꯂꯥꯏꯁ ꯇꯧꯕꯒꯤ ꯃꯇꯥꯡꯗ ꯃꯐꯝ ꯃꯐꯝꯗꯒꯤ ꯑꯣꯏꯕ ꯌꯥꯅꯤꯡꯗꯕꯒꯤ ꯏꯍꯧ ꯀꯌꯥ ꯑꯃ ꯁꯧꯒꯠꯂꯛꯂꯤ꯫ ꯃꯁꯤ ꯒꯚꯔꯟꯃꯦꯟꯠꯅ ꯍꯦꯟꯗꯜ ꯇꯧꯒꯗ꯭ꯔꯥ ꯍꯥꯏꯔꯒ ꯔꯣꯌꯦꯜ ꯀꯣꯔꯠ ꯌꯧꯅ ꯄꯨꯈꯠꯂꯛꯄꯒꯤ ꯃꯔꯝꯁꯤ ꯀꯔꯤꯒꯤꯅꯣ? ꯂꯣꯏꯅ ꯂꯣꯏꯅꯅ ꯃꯁꯤꯗ ꯇꯥꯛꯂꯤꯕꯁꯤ ꯒꯚꯔꯟꯃꯦꯟꯠꯁꯤ ꯃꯊꯧꯗꯒꯤ ꯃꯥꯏ ꯂꯩꯔꯕ꯭ꯔꯥ ꯍꯥꯏꯕꯁꯤꯅꯤ ꯑꯩꯅ ꯏꯅꯤꯡꯊꯧꯒꯤ ꯃꯥꯡꯗ ꯒꯚꯔꯟꯃꯦꯟꯠ ꯔꯨꯂꯔꯁꯤꯡꯗ ꯍꯥꯏꯖꯅꯤꯡꯕꯗꯤ꯫ ꯋꯥꯍꯪꯗꯣ ꯃꯤꯅꯤꯁꯇꯔ ꯑꯃꯅ ꯈꯨꯝꯒꯦ ꯍꯥꯏꯗꯨꯅ ꯆꯤꯝꯕꯥꯜ ꯍꯦꯛ ꯀꯥꯡꯕꯒ ꯀꯨꯟꯖꯣꯅ ꯄꯠ ꯊꯠꯂꯒ ꯍꯥꯏꯔꯛꯏ, "ꯄ꯭ꯔꯖꯥꯒꯤ ꯏꯔꯥꯡ ꯑꯩꯈꯣꯏ ꯈꯪꯗꯦ꯫ ꯑꯩꯈꯣꯏꯒꯤ ꯍꯥꯏꯕꯕꯨ ꯁꯨꯞꯅꯇꯒꯤ ꯂꯝꯗꯝꯁꯤꯒꯤ ꯏꯀꯣꯅꯣꯃꯤꯒꯤ ꯍꯤꯔꯝꯗ ꯆꯥꯎꯊꯔꯦ꯫ ꯂꯣꯏꯅ ꯂꯣꯏꯅꯅ ꯁꯔꯀꯥꯔꯒꯤ ꯁꯦꯟꯒꯥꯎꯁꯨ ꯃꯈꯣꯜ ꯊꯣꯛꯂꯦ꯫ ꯔꯣꯌꯦꯜ ꯍꯥꯎꯁꯀꯤ ꯁꯤꯌꯔꯗꯤ ꯋꯥꯠꯄ ꯌꯥꯗꯕꯅ ꯁꯣꯝꯗ ꯄꯤꯅꯕ ꯍꯣꯠꯅꯔꯤꯉꯩ ꯑꯩꯈꯣꯏꯗꯤ ꯂꯥꯏꯔꯔꯦ꯫ ꯃꯔꯝ ꯑꯁꯤꯅ ꯂꯤꯒꯦꯂꯥꯏꯁ ꯇꯧꯊꯣꯛꯂꯕꯗꯤ ꯌꯣꯟꯅꯤꯡꯕ ꯃꯤ ꯃꯈꯩ ꯌꯣꯜꯂꯅꯤ꯫ ꯂꯣꯏꯅ ꯂꯣꯏꯅꯅ ꯃꯗꯨꯗ ꯀꯛꯀꯗꯕ GSTꯗꯨ ꯐꯥꯒꯤ ꯅꯠꯇꯦ꯫ ꯄ꯭ꯔꯖꯥꯒꯤ ꯋꯥ ꯈꯪꯗꯦ, ꯑꯩꯈꯣꯏꯗꯤ ꯒꯚꯔꯟꯃꯦꯟꯠ ꯆꯥꯎꯈꯠꯂꯒ ꯂꯣꯏꯔꯦ꯫" ꯉꯁꯥꯏꯗꯒꯤ ꯊꯑꯣꯏꯅ ꯇꯥꯁꯤꯜꯂꯝꯗꯕꯅꯤ꯫ ꯑꯗꯨꯕꯨ ꯃꯩꯔꯥꯕ ꯍꯟꯗꯛꯃꯨꯛꯇꯤ ꯀꯨꯟꯖꯣꯗ ꯆꯥꯗꯕꯈꯩ ꯌꯦꯡꯂꯛꯏ꯫ ꯄꯣꯖꯤꯇꯤꯚ ꯑꯣꯏꯕ ꯄꯥꯎꯈꯨꯝ ꯐꯪꯂꯛꯇ꯭ꯔꯕꯗ ꯔꯣꯌꯦꯜ ꯀꯣꯔꯠꯀꯤ ꯑꯣꯐꯤꯁꯤꯌꯦꯜꯁꯤꯡꯗꯨ ꯃꯍꯩ ꯃꯍꯩ ꯁꯥꯎꯅꯤꯡꯂꯛꯂꯦ꯫ ꯑꯃꯅ ꯇꯥꯐ ꯑꯣꯛꯂꯒ ꯁꯥꯎꯅꯤꯡꯂꯞ ꯇꯧꯅ ꯈꯨꯝꯂꯛꯏ, "ꯃꯗꯨ ꯀꯣꯛ ꯌꯥꯝ ꯌꯥꯎꯗꯕ ꯃꯤꯅ ꯉꯥꯡꯒꯗꯕ ꯋꯥꯅꯤ꯫ ꯔꯣꯌꯦꯜ ꯍꯥꯎꯁꯀꯤ ꯐꯟꯗꯤ ꯀꯥꯐꯝ ꯊꯣꯛꯄꯅꯤ꯫ ꯃꯔꯝꯗꯤ ꯀꯪꯂꯩꯄꯥꯛꯀꯤ ꯔꯨꯂꯔ ꯏꯅꯤꯡꯊꯧ ꯄꯦꯂꯦꯁꯇ ꯂꯩꯕꯅꯤ꯫ ꯑꯣꯅꯔꯗ ꯐꯟ ꯀꯥꯗꯕ ꯃꯔꯛ ꯃꯌꯥꯒꯤ ꯄꯣꯂꯤꯇꯤꯁꯤꯌꯥꯟꯁꯤꯡꯅ ꯂꯩꯕꯥꯛ ꯑꯁꯤ ꯁꯨꯄꯥꯏ ꯄꯥꯏꯅꯕ ꯍꯣꯠꯅꯕꯗꯤ ꯌꯥꯔꯣꯏ꯫" ꯂꯣꯏꯕ ꯅꯥꯏꯗꯦ ꯀꯨꯟꯖꯣꯁꯨ ꯆꯞ ꯃꯥꯟꯅꯅ ꯈꯨꯝꯂꯛꯏ, "ꯃꯁꯤꯗ ꯑꯩꯈꯣꯏꯒꯤ ꯄ꯭ꯔꯣꯕ꯭ꯂꯦꯝ ꯂꯩ ꯍꯥꯏꯈꯤꯗꯦ꯫ ꯃꯣꯅꯥꯔꯀꯤ ꯁꯤꯁꯇꯦꯝꯒ ꯂꯣꯏꯅꯗꯨꯅ ꯆꯠꯄ ꯑꯩꯈꯣꯏꯒꯤꯗꯤ ꯂꯥꯏꯕꯛ ꯐꯕꯅꯤ꯫ ꯄꯣꯂꯤꯇꯤꯁꯤꯌꯥꯟ ꯑꯩꯈꯣꯏꯅ ꯋꯥꯅ ꯆꯦꯟ ꯆꯣꯡꯕ, ꯑꯗꯨꯒ ꯔꯣꯌꯦꯜ ꯍꯥꯎꯁꯇ ꯐꯟ ꯀꯥꯕ꯫ ꯑꯔꯦꯝꯕꯗ ꯋꯥ ꯉꯥꯡꯅꯕ ꯀꯥꯟꯅꯗꯦ꯫ ꯂꯤꯀꯔ ꯂꯤꯒꯦꯂꯥꯏꯁ ꯇꯧꯔꯤꯕꯁꯤ ꯒꯚꯔꯟꯃꯦꯟꯠ ꯄꯩꯁꯥ ꯂꯩꯇꯕꯒꯤꯅꯤ꯫ ꯃꯁꯤꯗ ꯋꯥ ꯇꯦꯟꯁꯤꯟꯖꯔꯦ꯫" "ꯀꯌꯥꯗꯅꯣ ꯉꯝꯅ ꯉꯥꯡꯂꯤꯕ? ꯂꯥꯏꯔꯤꯛ ꯇꯝꯗꯕ, ꯃꯤꯔꯛ ꯇꯤꯟꯗꯕ ꯃꯤꯒꯤ ꯃꯇꯧꯒꯨꯝ ꯋꯥ ꯉꯥꯡꯕꯤꯒꯅꯨ꯫ ꯍꯣꯝ ꯄꯥꯏꯔꯤꯕ ꯐꯝꯅꯥꯏꯕ ꯑꯃꯅ ꯍꯥꯏꯕꯗ ꯄꯛꯆꯗꯦ꯫ ꯑꯩꯈꯣꯏꯅ ꯍꯥꯏꯔꯤꯕꯁꯦ, ꯃꯌꯥꯝꯅ ꯁꯥꯒꯠꯂꯤꯕ ꯏꯔꯥꯡꯁꯤꯒꯤ ꯋꯥꯅꯤ꯫ ꯇꯧ, ꯀꯥꯏꯗꯦ꯫ ꯂꯤꯒꯦꯂꯥꯏꯁ ꯇꯧꯕ ꯍꯥꯏꯕꯁꯦ ꯌꯥꯝꯅ ꯐꯩ꯫ ꯌꯣꯜꯂꯕꯁꯨ ꯀꯟꯗꯤꯁꯟ ꯑꯃꯒꯤ ꯃꯈꯥꯗꯅꯤ, ꯑꯗꯨꯒ ꯊꯛꯂꯕꯁꯨ ꯀꯟꯗꯤꯁꯟ ꯑꯃꯒꯤ ꯃꯈꯥꯗꯅꯤ꯫ ꯑꯗꯨꯝ ꯑꯣꯏꯅꯃꯛ ꯌꯦꯜꯍꯧꯉꯩꯗꯒꯤ ꯂꯤꯀꯔ ꯑꯁꯤꯕꯨ ꯃꯌꯥꯏ ꯀꯥꯕ ꯅꯤꯁꯥꯅꯤ ꯍꯥꯏꯗꯨꯅ ꯊꯤꯡꯂꯤꯕ ꯃꯈꯣꯏꯗꯁꯨ ꯍꯥꯟꯅ ꯄꯥꯎ ꯍꯥꯏꯕꯤꯔꯝꯂꯕꯗꯤ ꯑꯁꯨꯛ ꯏꯔꯥꯡ ꯍꯧꯅꯔꯤꯕꯁꯤ ꯇꯧꯔꯣꯏ ꯍꯥꯏꯖꯕꯅꯤ꯫ ꯏꯇꯞ ꯇꯞꯊꯅ ꯍꯥꯏꯖꯔꯛꯄꯅꯤ꯫ ꯑꯗꯨꯕꯨ ꯀꯔꯤꯗ ꯁꯥꯎꯅꯤꯡꯂꯨꯔꯕꯅꯣ? ꯀꯨꯟꯖꯣ ꯈꯣꯟꯖꯦꯜ ꯋꯥꯡꯅ ꯂꯥꯎꯈꯠꯂꯛꯏ꯫ ꯃꯗꯨ ꯃꯈꯣꯏꯒꯤ ꯃꯊꯧ ꯅꯠꯇꯦ꯫ ꯒꯚꯔꯟꯃꯦꯟꯠꯅ ꯋꯥꯔꯒ ꯀꯅꯥꯅ ꯎꯕꯤꯒꯦ? ꯃꯈꯣꯏꯅ ꯒꯚꯔꯟꯃꯦꯟꯠꯁꯤꯗ ꯂꯥꯛꯂꯒ ꯂꯨꯄꯥ 10 ꯑꯃ ꯃꯇꯦꯡ ꯄꯥꯡꯕꯤꯔꯕ ꯅꯠꯇꯦ꯫ ꯈꯣꯟ ꯋꯥꯡꯈꯠꯅꯔꯛꯄꯗꯨꯗ ꯃꯍꯩ ꯃꯍꯩ ꯂꯥꯎꯅꯔꯛꯂꯤ꯫ ꯄꯣꯂꯤꯇꯤꯁꯤꯌꯟ ꯃꯌꯥꯝ ꯄꯣꯊꯥꯕꯤꯔꯣ꯫ ꯂꯩꯕꯥꯛꯁꯤ ꯔꯣꯌꯦꯜ ꯀꯣꯔꯠ ꯈꯛꯇꯅ ꯍꯦꯟꯗꯜ ꯇꯧꯕ ꯉꯝꯕꯅꯤ꯫ ꯀꯣꯛ ꯌꯥꯎꯗꯕ ꯅꯈꯣꯏꯒꯤ ꯅꯊꯧ ꯂꯩꯇꯦ꯫ ꯄꯣꯂꯤꯇꯤꯁꯤꯌꯟꯒꯤ ꯃꯥꯏꯀꯩꯗꯒꯤ ꯑꯃꯅ ꯑꯃꯨꯛ ꯈꯨꯝꯃꯤ꯫ ꯍꯧꯖꯤꯛ ꯐꯥꯎꯕ ꯀꯔꯝꯕ ꯂꯩꯕꯥꯛꯇ ꯃꯣꯅꯥꯔꯀꯤ ꯁꯤꯁꯇꯦꯝꯅ ꯑꯁꯨꯛ ꯌꯥꯝꯅ ꯁ꯭ꯇꯔꯣꯡ ꯑꯣꯏꯅ ꯂꯩꯅꯒꯦ? ꯆꯥꯎꯈꯠꯂꯕꯁꯨ ꯃꯣꯅꯥꯔꯀꯤ ꯁꯤꯁꯇꯦꯝ ꯄꯥꯝꯖꯗ꯭ꯔꯦ꯫ ꯔꯣꯌꯦꯜ ꯀꯣꯔꯠ ꯒ꯭ꯌꯥꯟ ꯇꯥꯅ ꯂꯩꯕꯤꯔꯣ꯫ ꯑꯣꯅꯔ ꯑꯣꯏꯔꯦ ꯍꯥꯏꯗꯨꯅ ꯔꯨꯂꯔ ꯑꯣꯏꯗꯕ ꯌꯥꯗꯦ ꯍꯥꯏꯕ ꯂꯩꯇꯦ꯫ ꯀꯔꯤ? ꯔꯣꯌꯦꯜ ꯀꯣꯔꯠꯄꯨ ꯑꯗꯨꯛ ꯎꯁꯤꯠꯇꯕ? ꯃꯍꯩ ꯃꯍꯩ ꯑꯗꯨꯛ ꯊꯤꯅ ꯂꯥꯡꯅꯔꯦ꯫ ꯀꯅꯥꯅ ꯉꯥꯡꯂꯒ ꯀꯅꯥꯅ ꯇꯥꯔꯤꯕ? ꯑꯗꯨꯕꯨ ꯈꯪꯍꯧꯗꯦ, ꯈ꯭ꯋꯥꯏꯗꯒꯤ ꯃꯀꯣꯛꯇ ꯐꯝꯂꯤꯕ ꯅꯨꯄꯥꯗꯣ ꯃꯥꯡꯗ ꯂꯩꯔꯤꯕ ꯂꯨꯝ ꯂꯨꯝ ꯂꯥꯎꯕ ꯏꯁꯤꯡ ꯍꯥꯞꯄ ꯒ꯭ꯂꯥꯁꯇꯨ ꯇꯥꯞ ꯄꯥꯏꯔꯒ ꯃꯥꯡꯗ ꯂꯩꯔꯤꯕ ꯋꯥꯜꯗꯨꯗ ꯆꯨꯝꯗ꯭ꯔꯤꯡ ꯆꯨꯝꯅ ꯂꯥꯛꯇꯅ ꯂꯪꯈꯥꯏꯔꯛꯂꯦ꯫ ꯇꯥꯏꯅꯐꯝ ꯈꯪꯗꯕꯅ ꯄꯣꯠꯇ ꯇꯥꯏꯅꯕ ꯃꯥꯒꯤ ꯃꯆꯠꯇꯣ ꯍꯧꯔꯛꯂꯦ꯫ ꯈꯣꯟꯖꯦꯜꯗꯨꯗ ꯃꯌꯥꯝꯗꯨ ꯆꯞ ꯂꯦꯞꯂꯒ ꯃꯩꯔꯥꯕꯗ ꯂꯣꯏꯅ ꯌꯦꯡꯉꯛꯂꯦ꯫ ꯑꯗꯨꯕꯨ ꯏꯪꯅ ꯐꯝꯗꯨꯅ ꯂꯩꯔꯝꯗ꯭ꯔꯦ꯫ ꯃꯈꯨꯠꯅ ꯇꯦꯕꯜꯗꯨꯗ ꯁꯧꯔꯒ ꯂꯦꯞꯇꯨꯅ ꯍꯥꯏꯔꯛꯏ꯫ ꯃꯨꯔꯞ ꯇꯧꯕ ꯂꯥꯎꯇꯛꯄ ꯃꯤꯠꯁꯅꯥꯗꯨꯅ ꯑꯀꯣꯏꯕꯗꯨ ꯂꯨꯔꯛꯅ ꯀꯣꯏꯅ ꯌꯦꯡꯂꯒ, "ꯑꯩ ꯂꯩꯔꯤꯁꯤ ꯀꯔꯤ ꯑꯣꯏꯅ ꯎꯏ?" ꯂꯥꯡꯅꯔꯝꯕ ꯃꯌꯥꯝꯗꯣ ꯃꯍꯩ ꯃꯍꯩ ꯃꯃꯥꯏꯗꯨ ꯅꯣꯟꯊꯔꯒ ꯂꯩꯅꯈ꯭ꯔꯦ꯫ ꯏꯆꯤꯛ ꯆꯤꯛꯂꯕ ꯀꯥ ꯑꯗꯨꯗ ꯈꯣꯟꯊꯥꯡ ꯌꯩꯕ ꯃꯈꯩ ꯃꯩꯔꯥꯕ ꯈꯣꯟꯖꯥꯎ ꯊꯥꯗꯨꯅ ꯂꯥꯎꯔꯛꯏ꯫ "ꯑꯩꯁꯦ ꯀꯔꯤ ꯑꯣꯏꯅ ꯎꯒꯦ ꯅꯣꯏ? ꯑꯩ ꯑꯃ ꯌꯥꯎꯔꯤꯕ ꯃꯤꯐꯝ ꯑꯁꯤꯗ ꯑꯗꯨꯛ ꯃꯦꯅꯔ ꯌꯥꯎꯗꯕ ꯈꯣꯟ꯫ ꯃꯊꯣꯡ ꯃꯔꯝ ꯈꯪꯗꯕ ꯅꯣꯏꯅ ꯂꯩꯕꯥꯛꯁꯤꯒꯤ ꯔꯨꯂꯔ ꯑꯃꯕꯨ ꯍꯣꯡꯗꯣꯛ ꯍꯣꯡꯖꯤꯟ ꯍꯨꯟꯗꯨꯅ ꯉꯥꯡꯕ ꯌꯥꯕ꯭ꯔꯥ? ꯅꯣꯏ ꯂꯣꯏꯅ ꯍꯥꯠꯇꯣꯛꯎꯔꯣ? ꯁꯤꯒꯦꯔꯣ ꯅꯣꯏ?" ꯑꯃꯨꯛꯇ ꯇꯥꯈꯤꯗ꯭ꯔꯤ ꯑꯗꯨꯒꯨꯝꯂꯕ ꯈꯣꯟ꯫ ꯁꯥꯎꯔꯕꯁꯨ ꯇꯨꯃꯤꯟꯅ ꯁꯥꯎꯕꯅꯤ꯫ ꯑꯗꯨꯕꯨ ꯉꯁꯤꯒꯤ ꯃꯩꯔꯥꯕꯒꯤ ꯃꯇꯧꯁꯤ ꯃꯌꯥꯝ ꯂꯣꯏꯅ ꯀꯤꯅꯔꯦ꯫ ꯃꯥꯒꯤ ꯌꯦꯠꯇ ꯐꯝꯂꯤꯕ ꯔꯣꯌꯦꯜ ꯀꯣꯔꯠꯀꯤ ꯑꯣꯐꯤꯁꯤꯌꯦꯜ ꯄꯔꯦꯡꯗꯣ ꯃꯍꯩ ꯃꯍꯩ ꯇꯞꯅ ꯍꯧꯒꯠꯅꯔꯛꯂꯒ ꯃꯀꯣꯛꯇꯨ ꯅꯣꯟꯊꯔꯒ ꯂꯩ꯫ ꯎꯠꯂꯤꯕꯗꯨ ꯕꯦꯕꯥꯔꯅꯤ꯫ ꯂꯥꯜꯂꯦ ꯍꯥꯏꯔꯤꯕꯅꯤ ꯃꯑꯣꯡꯗꯨꯅ꯫ ꯅꯥꯀꯜ ꯑꯃꯗ ꯑꯃꯨꯛ ꯌꯦꯡꯂꯛꯄꯗ ꯄꯣꯂꯤꯇꯤꯁꯤꯌꯟꯁꯤꯡ ꯑꯗꯨ ꯀꯤꯔꯨꯞ ꯀꯤꯔꯨꯞ ꯍꯧꯒꯠꯅꯔꯛꯂꯦ꯫ ꯑꯗꯨꯕꯨ ꯀꯨꯟꯖꯣꯗꯤ ꯍꯧꯒꯠꯇꯦ, ꯇꯨꯃꯤꯟ ꯐꯝꯂꯒ ꯂꯩ꯫ ꯃꯩꯔꯥꯕ ꯅꯥꯛ ꯌꯦꯠ ꯑꯀꯣꯏꯕꯗꯣ ꯑꯃꯨꯛꯇꯪ ꯍꯨꯠꯇꯨꯅ ꯌꯦꯡꯂꯛꯏ꯫ ꯇꯞꯅ ꯇꯞꯅ ꯁꯨꯝ ꯌꯦꯡꯂꯛꯄꯗ ꯀꯨꯟꯖꯣꯒꯤ ꯃꯄꯥꯗ ꯆꯞ ꯂꯦꯞꯄꯤ꯫ ꯑꯗꯨ ꯍꯦꯛ ꯆꯤꯟꯅ ꯌꯦꯡꯁꯤꯜꯂꯛꯄꯗꯨꯗ ꯀꯨꯟꯖꯣ ꯆꯨꯝꯅ ꯐꯝꯕ ꯉꯝꯂꯛꯇ꯭ꯔꯦ꯫ ꯃꯁꯥꯗꯨ ꯅꯤꯛꯂꯞ ꯇꯧꯅ ꯍꯧꯒꯠꯂꯛꯂꯦ꯫ ꯍꯟꯗꯛꯃꯨꯛꯇꯤ ꯃꯩꯔꯥꯕ ꯈꯣꯟꯖꯦꯜꯗꯨ ꯈꯖꯤꯛ ꯇꯞꯊꯔꯛꯂꯦ꯫ ꯑꯗꯨꯕꯨ ꯑꯁꯥꯎꯕꯒꯤ ꯏꯍꯨꯜꯗꯨꯗꯤ ꯂꯣꯏꯅ ꯂꯣꯏꯅꯅ ꯑꯗꯨꯃꯛ ꯍꯥꯏꯔꯛꯏ ꯄꯣꯂꯤꯇꯤꯁꯤꯌꯟꯁꯤꯡꯗꯨꯗ ꯑꯣꯟꯁꯤꯜꯂꯒ, "ꯂꯤꯀꯔ ꯂꯤꯒꯦꯂꯥꯏꯁ ꯇꯧꯈꯤꯕꯗꯣ ꯅꯣꯏꯒꯤ ꯀꯣꯛꯅꯤ꯫ ꯃꯗꯨ ꯐꯥꯎꯕꯒꯤ ꯔꯥꯏꯠꯇꯤ ꯑꯩꯅ ꯅꯣꯏꯗ ꯄꯤꯕꯅꯤ꯫ ꯑꯌꯥꯝꯕ ꯃꯇꯝꯗ ꯅꯈꯣꯏꯗ ꯑꯩꯅ ꯑꯊꯤꯡꯕ ꯊꯝꯗꯦ꯫ ꯃꯔꯝꯗꯤ ꯅꯣꯏ ꯑꯩꯒꯤ ꯔꯨꯂꯤꯡ ꯄꯥꯔꯇꯤꯒꯤ ꯃꯦꯝꯕꯔ ꯉꯥꯛꯇꯅꯤ꯫ ꯑꯗꯨꯒ ꯑꯃꯅ, ꯃꯇꯨꯡꯗ ꯑꯃꯨꯛ ꯍꯟꯅ ꯔꯣꯌꯦꯜ ꯀꯣꯔꯠꯄꯨ ꯎꯁꯤꯠ ꯊꯑꯣꯏꯗꯅ ꯉꯥꯡꯕ ꯋꯥ ꯑꯩꯒꯤ ꯅꯥꯀꯣꯡꯗ ꯇꯥꯍꯟꯒꯅꯨ꯫ ꯑꯩꯗꯤ ꯍꯥꯟꯅ ꯍꯥꯏꯈꯤꯕꯗꯨꯅꯤ, ꯑꯩꯒꯤ ꯏꯔꯥꯗ ꯄꯣꯂꯤꯇꯤꯛꯁ ꯌꯥꯎꯔꯛꯀꯅꯨ꯫ ꯔꯣꯌꯦꯜ ꯀꯣꯔꯠꯅ ꯂꯩꯕꯥꯛ ꯑꯁꯤ ꯇꯔꯥꯏꯅ ꯔꯨꯜ ꯇꯧꯕ ꯉꯝꯃꯤ꯫ ꯑꯗꯨꯕꯨ ꯅꯣꯏꯅ ꯔꯣꯌꯦꯜ ꯀꯣꯔꯠꯀꯤ ꯃꯈꯥꯗ ꯂꯩꯖꯒꯦꯅ ꯅꯁꯥꯅ ꯄꯥꯝꯅ ꯂꯧꯈꯤꯕ ꯗꯤꯁꯤꯖꯟꯅꯤ꯫" ꯃꯩꯔꯥꯕ ꯁꯣꯔꯗꯣ ꯑꯃꯨꯛꯇꯪ ꯇꯞꯅ ꯍꯣꯟꯊꯔꯒ ꯃꯈꯥ ꯇꯥꯏ ꯋꯥꯔꯤꯗꯣ꯫ "ꯂꯤꯀꯔ ꯂꯤꯒꯦꯂꯥꯏꯁꯀꯤ ꯔꯨꯜ ꯑꯩ ꯍꯥꯏꯒꯦ꯫ ꯂꯥꯏꯁꯦꯟꯁ ꯄꯤꯕꯗ ꯄ꯭ꯔꯖꯥꯗꯒꯤ ꯁꯦꯜ ꯐꯨꯛꯂꯒ ꯂꯧꯕ ꯌꯥꯔꯣꯏ꯫ ꯅꯈꯣꯏꯒꯤ ꯄ꯭ꯔꯣꯁꯦꯁꯀꯤ ꯆꯪꯐꯝ ꯊꯣꯛꯄ ꯈꯔꯗꯨ ꯈꯛꯇ ꯂꯧꯒꯗꯕꯅꯤ꯫ ꯑꯗꯨꯒ GST ꯀꯛꯄꯁꯨ ꯄꯨꯕ ꯊꯥꯡꯕ ꯉꯝꯂꯣꯏꯗꯕ ꯄꯔꯁꯦꯟꯇ ꯀꯛꯄ ꯌꯥꯔꯣꯏ꯫ ꯆꯍꯤ 18 ꯁꯨꯗ꯭ꯔꯤꯕ ꯅꯨꯄꯥ ꯅꯨꯄꯤ ꯑꯃꯠꯇꯗ ꯂꯤꯀꯔ ꯄꯤꯕ ꯌꯥꯔꯣꯏ꯫ ID ꯌꯥꯎꯗꯅ ꯋꯥꯏꯟ ꯁꯣꯞ ꯑꯃꯠꯇꯗ ꯑꯦꯅꯤ ꯄꯔꯁꯟ ꯑꯃꯗ ꯂꯤꯀꯔ ꯄꯤꯕ ꯌꯥꯔꯣꯏ꯫ ꯑꯔꯣꯏꯕ ꯑꯣꯏꯅ ꯃꯤ ꯑꯃꯗ ꯑꯀꯛꯅꯕ ꯆꯥꯡꯗ ꯄꯤꯒꯗꯕꯅꯤ꯫ ꯃꯗꯨꯗ ꯍꯦꯟꯅ ꯄꯤꯔꯝꯕ ꯁꯣꯞ ꯑꯣꯅꯔꯗꯨ ꯖꯦꯜꯗ ꯊꯝꯒꯅꯤ꯫ ꯑꯀꯛꯅꯕ ꯃꯇꯝ ꯍꯥꯏꯕ ꯉꯝꯗꯦ꯫ ꯑꯩꯒꯤ ꯋꯥꯁꯤ ꯊꯑꯣꯏꯗꯕ ꯑꯦꯅꯤ ꯃꯤꯆꯝ ꯑꯣꯏꯁꯅꯨ, ꯄꯣꯂꯤꯇꯤꯁꯤꯌꯟ ꯑꯣꯏꯁꯅꯨ, ꯐꯝꯅꯥꯏꯕ ꯑꯃ ꯍꯦꯛꯇ ꯑꯣꯏꯁꯅꯨ, royal punishment will be waiting for you." ꯑꯔꯣꯏꯕ ꯄꯔꯦꯡꯗꯣ ꯃꯃꯤꯠꯅ ꯑꯀꯣꯏꯕꯗꯣ ꯑꯃꯨꯛꯇꯗ ꯀꯣꯏꯅ ꯌꯦꯡꯗꯨꯅ ꯍꯥꯏꯔꯝꯕꯅꯤ꯫ ꯆꯠꯈ꯭ꯔꯦ꯫ ꯊꯣꯛꯈ꯭ꯔꯦ ꯈꯣꯡꯂꯩ ꯊꯨꯅ꯫ ꯃꯩꯔꯥꯕ ꯍꯦꯛ ꯊꯣꯛꯈꯤꯕꯒ ꯃꯌꯥꯝꯗꯣ ꯁꯣꯔ ꯅꯦ ꯇꯥꯟꯅ ꯍꯣꯟꯊꯣꯟꯅꯔꯛꯂꯦ꯫ ꯑꯁꯥꯎꯕ ꯑꯃꯒꯤ ꯃꯊꯛꯇ ꯑꯁꯥꯎꯕ, ꯄꯦꯟꯗꯕ ꯑꯃꯒꯤ ꯃꯊꯛꯇ ꯄꯦꯟꯗꯕ꯫ ꯃꯩꯔꯥꯕ ꯃꯁꯥꯗꯣ ꯏꯐꯨꯟ ꯐꯨꯟꯒꯠꯂꯛꯂꯦ꯫ ꯁꯥꯔꯤꯕ ꯃꯊꯥ ꯃꯔꯛꯁꯤꯗ ꯂꯥꯏꯖ ꯃꯥꯒꯤ ꯁꯛꯇꯝꯁꯨ ꯋꯥꯈꯜꯗ ꯍꯪꯒꯠ ꯍꯟꯗꯥ ꯆꯠꯂꯒ ꯂꯩ꯫ ꯃꯥꯅ ꯀꯣꯔꯠꯇꯒꯤ ꯊꯣꯔꯛꯄꯗ ꯃꯇꯝꯗꯨ ꯈꯔ ꯂꯩꯁꯤꯜꯂꯝꯂꯦ꯫ ꯄꯔꯦꯡ ꯂꯦꯞꯇꯨꯅ ꯉꯥꯛꯂꯤꯕ ꯒꯥꯔꯗ ꯃꯌꯥꯝꯗꯣ ꯍꯟꯅ ꯌꯦꯡꯂꯝꯗ ꯒꯥꯔꯤ ꯑꯃꯗ ꯐꯠ ꯀꯥꯈꯠꯈꯤ꯫ ꯇꯐꯤꯡ ꯇꯐꯤꯡ ꯆꯦꯟꯖꯔꯛꯄ ꯗ꯭ꯔꯥꯏꯚꯔꯗꯣ ꯅꯪꯍꯧꯗ꯭ꯔꯦ꯫ ꯃꯩꯔꯥꯕ ꯒꯥꯔꯤꯗꯨ ꯁ꯭ꯇꯥꯔꯠ ꯇꯧꯔꯒ ꯍꯥꯏꯔꯝꯃꯤ, "ꯂꯥꯞꯅ ꯂꯩꯌꯨ꯫" ꯌꯦꯡꯅ ꯌꯦꯡꯅ ꯒꯥꯔꯤꯗꯣ ꯊꯧꯔꯒ ꯆꯠꯈ꯭ꯔꯦ꯫ ꯃꯄꯨꯅ ꯍꯥꯏꯔꯝꯕꯒꯤ ꯃꯇꯨꯡ ꯏꯟꯅ ꯅꯨꯄꯥꯁꯤꯡꯗꯣ ꯃꯥꯒꯤ ꯃꯥꯒꯤ ꯒꯥꯔꯤꯗ ꯀꯥꯈꯠꯅꯔꯛꯂꯒ ꯂꯥꯞꯇꯛꯅ ꯃꯔꯤ ꯃꯔꯤ ꯏꯟꯅꯔꯛꯂꯦ꯫ ꯌꯥꯆꯪꯂꯛꯄ ꯃꯇꯝꯁꯤꯗ ꯀꯦꯒꯦ ꯂꯝꯗꯤ ꯑꯣꯟꯊꯣꯛꯅ ꯏꯪꯅ ꯆꯤꯛꯅ ꯂꯦꯝꯅ ꯆꯪꯈꯣꯟꯈ꯭ꯔꯦ꯫ ꯃꯁꯛ ꯃꯇꯧ ꯍꯦꯜꯂꯕꯤ ꯂꯥꯏꯔꯦꯝꯕꯤ ꯑꯃꯒꯤ ꯁꯛꯇꯝꯒꯨꯝ ꯃꯇꯨ ꯃꯃꯥꯟ ꯇꯦꯛꯅ ꯀꯦꯔꯗꯨꯅ ꯂꯩꯔꯤ꯫ ꯂꯣꯛꯇꯥꯛ ꯏꯃꯥꯏꯗꯒꯤ ꯁꯤꯠꯀꯠꯂꯛꯄ ꯂꯤꯔꯤ ꯂꯤꯔꯤ ꯃꯥꯂꯪꯅ ꯇꯥꯏꯕꯪ ꯄꯨꯝꯕ ꯏꯪꯍꯟꯕ ꯉꯝꯂꯗꯧꯒꯨꯝ ꯐꯥꯎꯍꯜꯂꯤ꯫ ꯃꯍꯧꯁꯥꯅ ꯄꯣꯡꯊꯣꯛꯄ ꯍꯩꯇꯕꯅꯤ, ꯆꯥꯎꯊꯣꯛꯄ ꯍꯩꯇꯕꯒꯤ ꯃꯆꯠ ꯑꯃ ꯂꯩꯖꯕꯅ ꯂꯥꯏꯖ ꯃꯥꯗꯤ ꯃꯕꯦꯝꯃꯅꯤ ꯀꯥꯎꯕ ꯃꯈꯩ ꯃꯍꯧꯁꯥꯒꯨꯝ ꯃꯥꯒꯤ ꯍꯤꯗꯨ ꯄꯨꯊꯣꯛꯂꯒ ꯂꯣꯛꯇꯥꯛ ꯏꯃꯥꯏꯗꯨꯗ ꯍꯣꯜꯂꯤ꯫ ꯑꯋꯥꯕ ꯄꯨꯝꯅꯃꯛ ꯀꯥꯎꯗꯨꯅ ꯏꯌꯥꯏꯗ ꯅꯣꯛꯈꯦꯗꯨꯅ ꯂꯩꯔꯤ꯫ ꯍꯥꯟꯅꯒꯨꯝ ꯑꯃꯨꯛ ꯍꯤꯡꯕ ꯉꯝꯂꯕꯗ꯫ ꯌꯥꯝꯅ ꯊꯕꯛ ꯐꯕꯤ ꯃꯧ ꯑꯃꯒꯤ ꯃꯑꯣꯡꯁꯨ ꯇꯧꯔꯤ꯫ ꯂꯤꯠꯂꯤꯕ ꯍꯤꯒꯣꯛ ꯃꯆꯨꯒꯤ ꯐꯨꯔꯤꯠꯇꯨꯒꯤ ꯃꯊꯛꯇ ꯍꯤꯒꯣꯛ ꯃꯆꯨꯒꯤ ꯐꯅꯦꯛꯇꯣ ꯐꯤꯗꯣꯟ ꯆꯤꯡꯈꯠꯂꯒ ꯁꯦꯠꯂꯤ꯫ ꯍꯤꯒꯣꯛꯅ ꯃꯄꯥꯜ ꯍꯛꯄ ꯂꯩ ꯃꯆꯨꯒꯤ ꯐꯤꯗꯨꯃ ꯈꯥꯋꯣꯟ ꯑꯣꯟꯗꯨꯅ ꯏꯜꯂꯤ꯫ ꯁꯝꯂꯥꯡꯗꯨꯁꯨ ꯁꯝꯕꯨꯜ ꯆꯦꯠꯅ ꯇꯥꯗꯨꯅ ꯄꯨꯜꯂꯤ꯫ ꯍꯦꯛ ꯎꯕꯃꯛꯇꯗ "ꯀꯅꯥꯒꯤ ꯃꯧꯅꯣ, ꯑꯣꯟꯊꯣꯛꯅ ꯐꯖꯈ꯭ꯔꯦꯗ" ꯍꯥꯏꯗꯨꯅ ꯁꯣꯟꯅꯒꯗꯕ ꯃꯑꯣꯡꯗ ꯃꯤꯠ ꯄꯦꯟꯅ ꯍꯦꯛ ꯐꯖꯩ꯫ ꯍꯤꯗꯨ ꯍꯣꯟꯅ ꯍꯣꯟꯅ ꯃꯥꯒꯤ ꯅꯥꯀꯟꯗ ꯆꯞ ꯃꯥꯟꯅꯅ ꯍꯣꯟꯃꯤꯟꯅꯔꯤꯕ ꯅꯥꯎꯕꯗ ꯌꯦꯡꯂꯒ ꯍꯥꯏꯔꯛꯏ, "ꯑꯣꯏ ꯃꯨꯊꯤ, ꯆꯠꯂꯣ, ꯑꯁꯤꯗꯩ ꯊꯝꯕꯥꯜ ꯈꯔ ꯍꯦꯛꯂꯛꯑꯣ꯫ ꯊꯝꯅꯥꯁꯨ ꯍꯦꯛꯎ꯫ ꯐꯖꯅ ꯌꯣꯝꯂꯒ ꯃꯄꯨꯜ ꯁꯦꯝꯂꯒ ꯌꯣꯟꯒꯦ ꯑꯩ꯫" ꯋꯥꯍꯩꯗꯨꯗ ꯅꯥꯎꯕ ꯄꯩꯔꯗꯨꯅ ꯈꯨꯝꯃꯤ, "ꯅꯤꯡꯊꯧꯒꯤ ꯅꯨꯄꯤ ꯑꯣꯏꯔꯒ ꯂꯩ ꯌꯣꯟꯕꯒꯤ ꯄꯩꯁꯥ ꯄꯥꯝꯃꯤ ꯀꯩꯒꯤꯅꯣ, ꯏꯆꯦ? ꯍꯦꯛꯄ ꯆꯠꯄꯁꯨ ꯉꯝꯃꯣꯏ, ꯇꯜꯂꯦ ꯑꯩ꯫" "ꯑꯩꯒꯤ ꯅꯨꯄꯥꯅ ꯅꯤꯡꯊꯧ ꯑꯣꯏꯕꯒ ꯑꯩꯒ ꯀꯔꯤ ꯃꯔꯤ ꯂꯩꯅꯒꯦ? ꯆꯠꯂꯣꯗꯤ ꯆꯠꯂꯣ ꯍꯥꯏꯕ꯫ ꯍꯥꯏꯕ ꯌꯥꯝ ꯏꯟꯗꯕ꯭ꯔꯕꯨꯅꯦ? ꯅꯧꯁꯤꯅ ꯊꯣꯝ ꯍꯥꯠꯀꯅꯤ꯫ ꯆꯠꯂꯣ ꯊꯨꯅ꯫" ꯅꯥꯎꯕ ꯁꯥꯎꯅꯤꯡꯕꯅ ꯂꯣꯏꯔꯦ꯫ ꯑꯗꯨꯕꯨ ꯃꯥꯅ ꯉꯝꯗ꯭ꯔꯤ ꯐꯥꯎꯕ ꯌꯥꯔꯔꯣꯏ ꯈꯪꯕꯅ ꯃꯃꯤꯠꯇꯨ ꯄꯩꯅ ꯌꯦꯡꯂꯝꯂꯒ ꯃꯆꯤꯟꯗꯨ ꯃꯨꯔꯨꯝ ꯁꯣꯜꯂꯒ ꯍꯤꯗꯨ ꯈꯔ ꯍꯦꯟꯒꯠꯅ ꯊꯧꯒꯠꯈ꯭ꯔꯦ꯫ ꯅꯥꯎꯕꯅ ꯁꯥꯎꯕꯒꯤ ꯃꯁꯛꯇꯨ ꯎꯕꯗ ꯂꯥꯏꯖ ꯅꯣꯛꯇꯨꯅ ꯂꯥꯎꯏ, "ꯂꯣꯏꯔꯦ ꯐꯖꯕꯗ, ꯀꯨꯆꯨꯗꯨꯅꯦ ꯆꯤꯝꯕꯥꯜꯗꯨꯅꯦ, ꯊꯔꯣꯏ ꯅꯤꯡꯒꯥꯕꯤ ꯍꯦꯛ ꯃꯥꯜꯂꯗꯅ꯫" ꯁꯤ ꯍꯥꯏꯔꯒ ꯈꯣꯟꯖꯦꯜ ꯍꯧꯅ ꯊꯋꯥꯏ ꯇꯥꯅ ꯅꯣꯛꯊꯣꯔꯛꯂꯦ꯫ ꯃꯥꯒꯤ ꯃꯇꯧꯗꯣ ꯌꯦꯡꯂꯤꯕꯅꯤ ꯂꯥꯞꯇꯛ, ꯃꯅꯥꯛꯇꯤ ꯅꯛꯅ ꯆꯪꯁꯤꯟꯗ꯫ ꯋꯥꯈꯜꯅ ꯄꯨꯕ ꯂꯝꯕꯤꯗ, ꯊꯃꯣꯏꯅ ꯇꯥꯛꯄ ꯃꯐꯝꯗ ꯂꯥꯛꯄꯅꯦ ꯒꯥꯔꯤꯗꯨ ꯊꯧꯔꯒ꯫ ꯃꯔꯝꯗꯤ ꯀꯔꯤꯒꯤꯅꯣ ꯈꯪꯗ ꯊꯃꯣꯏꯒꯤ ꯅꯤꯡꯉꯥꯏꯗ ꯃꯐꯝꯗꯨ ꯌꯧꯔꯛꯈꯤ꯫ ꯔꯣꯌꯦꯜ ꯀꯣꯔꯠꯇꯒꯤ ꯊꯣꯔꯛꯂꯒ ꯃꯣꯏꯔꯥꯡ ꯇꯥꯟꯅ ꯆꯨꯝꯗ꯭ꯔꯤꯡ ꯍꯦꯛꯇ ꯂꯥꯛꯄꯅꯤ꯫ ꯁꯣꯔꯣꯛ ꯃꯄꯥꯜꯒꯤ ꯖꯒꯥ ꯑꯣꯏꯕꯅ ꯅꯥꯀꯟꯗ ꯒꯥꯔꯤ ꯈꯥꯝꯂꯒ ꯂꯩꯕꯗꯨꯗ ꯏꯉꯥꯟ ꯉꯥꯟꯅ ꯎꯔꯤꯕꯅꯤ꯫ ꯃꯇꯨꯡ ꯏꯟꯅꯔꯛꯄ ꯃꯌꯥꯝꯗꯨꯗꯤ ꯂꯥꯞꯅ ꯂꯩꯌꯨ ꯍꯥꯏꯔꯝꯕꯅ ꯂꯥꯞꯇꯛꯅ ꯂꯩ, ꯃꯥꯕꯨ ꯆꯦꯛꯁꯤꯟꯅ ꯌꯦꯡꯗꯨꯅ꯫ ꯁꯤꯠꯇꯗ ꯃꯀꯣꯛꯇꯣ ꯉꯥꯊꯔꯞ, ꯃꯈꯨꯠ ꯈꯨꯇꯨꯝ ꯇꯥꯔꯒ ꯃꯆꯤꯟꯕꯥꯜꯗ ꯇꯞꯅ ꯇꯞꯅ ꯊꯦꯡꯂꯒ ꯌꯦꯡꯂꯝꯃꯤ ꯏꯌꯥꯏꯗ ꯍꯤ ꯍꯣꯜꯂꯤꯕ ꯅꯨꯄꯤꯗꯣ꯫ ꯃꯥꯅ ꯑꯁꯨꯛ ꯃꯊꯣꯡ ꯃꯔꯝ ꯈꯪꯗ꯭ꯔꯒ ꯅꯨꯄꯤꯗꯨꯅ ꯃꯀꯥ ꯂꯥꯝꯅ ꯑꯋꯥꯕ ꯑꯃꯠꯇꯒꯤ ꯃꯃꯤ ꯇꯥꯗ ꯂꯩꯕꯗꯨ ꯎꯔꯒ ꯃꯩꯔꯥꯕ ꯈꯣꯏꯗꯧ ꯁꯥꯎꯒꯠꯄꯅ ꯂꯣꯏꯔꯦ꯫ ꯃꯥꯒꯤ ꯍꯧꯅꯕ ꯄꯤꯁꯨꯝꯗꯨ ꯁꯨꯛꯂꯒ ꯂꯥꯏꯖꯗ ꯌꯦꯡꯅ ꯌꯦꯡꯅ ꯁꯣꯜꯂꯤ꯫ ꯃꯤꯒꯤ ꯊꯥꯖꯕꯁꯨ ꯍꯥꯠꯄ, ꯃꯤꯒꯤ ꯑꯁꯥꯁꯨ ꯊꯨꯒꯥꯏꯔꯒ ꯍꯤ ꯍꯣꯟꯗꯅ ꯅꯨꯡꯉꯥꯏꯅ ꯅꯣꯛꯇꯅ ꯂꯩꯕꯅꯤꯅꯦ ꯅꯪ꯫ ꯋꯥꯗꯨ ꯍꯥꯏꯅ ꯍꯥꯏꯅ ꯃꯀꯣꯛꯇꯨ ꯐꯠ ꯅꯣꯟꯈꯠꯇꯨꯅ ꯈꯣꯟꯖꯦꯜ ꯀꯟꯇꯛ ꯑꯃꯨꯛ ꯍꯥꯏꯖꯩ ꯃꯊꯟꯇ꯫ ꯀꯩꯒꯤꯅꯣ ꯑꯩꯅ ꯁꯤꯗ ꯂꯥꯛꯏꯁꯤꯅ? ꯑꯩꯅ ꯄꯥꯝꯗꯕꯒꯤ ꯇꯥꯟꯊꯣꯛꯈꯤꯕꯅꯤ꯫ ꯃꯔꯥꯜ ꯂꯩꯕꯒꯤ ꯗꯟꯗꯤ ꯄꯤꯕꯅꯤ꯫ ꯁꯤꯗ ꯑꯩꯅ ꯌꯦꯡꯐꯝ ꯊꯣꯛꯇꯦ꯫ ꯑꯗꯨꯕꯨ ꯃꯤꯕꯨ ꯑꯣꯠꯂꯒ ꯃꯥꯅ ꯑꯁꯨꯛ ꯅꯨꯡꯉꯥꯏꯅ ꯂꯩꯕ, ꯚꯤꯛꯇꯤꯝꯁꯨ ꯑꯩꯅ ꯑꯣꯏꯕ, ꯆꯥꯛꯄꯁꯨ ꯑꯩꯅ ꯆꯥꯛꯄ꯫ ꯁꯤ ꯍꯥꯏꯔꯒ ꯁ꯭ꯇꯥꯔꯤꯡꯗꯨꯗ ꯀꯤꯟꯅ ꯈꯪꯊꯤꯟ ꯊꯤꯟꯖꯤꯜꯂꯤ꯫ ꯇꯁꯦꯡꯅꯃꯛꯁꯨꯅꯤ, ꯃꯊꯟꯇ ꯆꯥꯛꯆꯕꯒꯨꯝ ꯊꯣꯛꯂꯦ꯫ ꯅꯨꯄꯤꯗꯨꯗꯤ ꯌꯥꯝ ꯅꯨꯡꯉꯥꯏꯅ ꯅꯣꯛꯈꯤꯗꯨꯅ ꯂꯩꯔꯤ꯫ ꯍꯥꯏꯅ ꯍꯥꯏꯅ ꯌꯦꯡꯅ ꯌꯦꯡꯅ ꯂꯥꯏꯖꯗꯣ ꯃꯈꯨꯠꯇ ꯊꯝꯅꯥꯅ ꯅꯤꯡꯊꯤꯖꯅ ꯌꯣꯝꯂꯕ ꯊꯝꯕꯥꯜ ꯆꯔꯣꯡ ꯑꯅꯤ ꯅꯥꯀꯟ ꯅꯥꯀꯟ ꯄꯥꯏꯗꯨꯅ ꯊꯣꯔꯛꯂꯦ꯫ ꯁꯣꯔꯣꯛꯇꯨ ꯂꯥꯟꯈꯠꯂꯛꯄꯗꯨꯗ ꯃꯩꯔꯥꯕ ꯃꯀꯣꯛꯇꯨ ꯍꯥꯏꯐꯦꯠ ꯄꯥꯛꯊꯔꯒ ꯂꯩ, ꯎꯈꯤꯅꯤ ꯃꯇꯥꯒꯨꯝ꯫ ꯑꯗꯨꯕꯨ ꯃꯃꯤꯠꯇꯨꯅꯗꯤ ꯂꯥꯏꯖꯗ ꯌꯦꯡꯂꯤ ꯍꯨꯔꯥꯟꯗꯨꯅ꯫ ꯑꯁꯨꯝ ꯌꯦꯡꯗꯨꯅ ꯂꯩꯔꯤꯉꯩ ꯀꯗꯣꯝꯗꯒꯤꯅꯣ ꯃꯁꯛ ꯃꯇꯧ ꯐꯖꯕ, ꯁꯑꯣꯡ ꯁꯥꯗꯥ ꯍꯦꯟꯕ ꯅꯨꯄꯥ ꯑꯃ ꯍꯝꯕꯔ ꯁꯥꯏꯀꯜ ꯑꯃ ꯊꯧꯔꯒ ꯂꯥꯏꯖꯒꯤ ꯅꯥꯛꯇ ꯐꯠ ꯈꯥꯝꯖꯤꯟꯈ꯭ꯔꯦ꯫ ꯈꯪꯄ꯭ꯔꯦꯛ ꯈꯪꯉꯤ ꯃꯇꯧꯗꯣ꯫ ꯃꯩꯔꯥꯕ ꯃꯁꯥꯗꯣ ꯁꯠ ꯇꯤꯡꯈꯠꯂꯒ ꯌꯦꯡꯗꯨꯅ ꯈꯪꯍꯧꯗꯅ ꯍꯥꯏꯗꯣꯛꯈꯤ, "ꯀꯅꯥꯅꯣ ꯑꯁꯤꯅ ꯑꯃꯨꯛ?" ꯑꯣꯟꯊꯣꯛꯄꯒꯤ ꯃꯇꯧꯅꯤ꯫ ꯂꯥꯏꯖ ꯅꯨꯄꯥꯗꯨꯗ ꯊꯑꯣꯏꯅ ꯑꯣꯟꯁꯤꯜꯂꯒ ꯅꯣꯛꯈꯤꯗꯨꯅ ꯋꯥꯔꯤ ꯁꯥꯔꯒ ꯂꯩꯈ꯭ꯔꯦ꯫ ꯑꯅꯤꯗꯣ ꯌꯥꯝꯅꯃꯛ ꯊꯋꯥꯏ ꯇꯥꯅ ꯋꯥꯔꯤ ꯁꯥꯟꯅꯈꯤꯕꯗꯨ ꯎꯔꯒ ꯁꯣꯝꯗ ꯅꯨꯄꯥꯗꯨꯗꯤ ꯂꯩꯕ ꯌꯥꯔꯛꯇ꯭ꯔꯦ꯫ ꯃꯈꯨꯠ ꯑꯅꯤꯗꯨꯅ ꯄꯥꯏꯔꯤꯕ ꯁ꯭ꯇꯥꯔꯤꯡꯗꯣ ꯒ꯭ꯂꯥꯁꯀ ꯑꯣꯏꯔꯕꯗꯤ ꯎꯐꯨꯜ ꯇꯥꯅ ꯀꯥꯏꯒꯗꯕ ꯃꯑꯣꯡꯗꯅꯤ ꯄꯥꯏꯁꯤꯜꯂꯤꯕꯗꯣ꯫ ꯃꯥꯅ ꯌꯦꯡꯅ ꯌꯦꯡꯅ ꯂꯥꯏꯖ ꯅꯣꯛꯂꯒ ꯃꯈꯨꯠ ꯑꯃꯗ ꯄꯥꯏꯔꯤꯕ ꯊꯝꯕꯥꯜ ꯃꯄꯨꯜ ꯑꯃ ꯅꯨꯄꯥꯗꯨꯗ ꯄꯤꯔꯤ꯫ ꯅꯨꯄꯥꯗꯨꯁꯨ ꯁꯥꯏꯀꯜꯗꯨ ꯑꯗꯨꯃꯛ ꯇꯣꯡꯅ ꯇꯣꯡꯅ ꯊꯝꯕꯥꯜꯗꯨ ꯅꯣꯛꯂꯒ ꯂꯧꯈ꯭ꯔꯦ꯫ ꯇꯧꯔꯤꯕ ꯃꯇꯧꯗꯣ ꯅꯣꯔꯣꯛ ꯎꯕꯒ ꯆꯞ ꯃꯥꯟꯅꯈ꯭ꯔꯦ ꯃꯩꯔꯥꯕ꯫ ꯑꯐ ꯐꯠꯇ ꯈꯪꯗ꯭ꯔꯦ꯫ ꯃꯥꯅ ꯀꯔꯤ ꯇꯧꯈꯤꯕ, ꯑꯩꯅ ꯀꯔꯤ ꯍꯥꯏꯈꯤꯕ, ꯃꯤꯀꯨꯞꯇꯨꯗ ꯄꯨꯡꯀꯥꯎ ꯍꯦꯛ ꯀꯥꯎꯊꯣꯛꯂꯦ꯫ ꯉꯔꯥꯡꯗ ꯗꯤꯚꯣꯔꯁ ꯄꯦꯄꯔ ꯁꯣꯏ ꯇꯧ ꯍꯥꯏꯗꯨꯅ ꯑꯐꯥꯎ ꯁꯥꯈꯤꯕꯗꯣ ꯂꯣꯏꯅ ꯀꯥꯎꯊꯣꯛꯂꯒ ꯁꯥꯎꯒꯠꯈ꯭ꯔꯦ꯫ ꯃꯥ ꯂꯩꯅ ꯂꯩꯅ ꯅꯨꯄꯥꯒꯤ ꯏꯔꯥꯡ ꯇꯧꯏ ꯍꯥꯏꯗꯨꯅ꯫ ꯅꯣꯛꯇꯨꯅ ꯂꯩꯔꯤꯕꯗꯣ ꯀꯨꯏꯅ ꯁꯥꯡꯅ ꯌꯦꯡꯕ ꯉꯝꯃꯛꯇ꯭ꯔꯦ꯫ ꯋꯥꯈꯜ ꯑꯃꯒ ꯂꯣꯏꯅꯅ ꯒꯥꯔꯤꯗꯨ ꯁ꯭ꯇꯥꯔꯠ ꯇꯧꯏ꯫ ꯈꯣꯟꯖꯦꯜꯗꯨ ꯉꯪꯕ ꯃꯈꯩ ꯇꯧꯏ ꯁ꯭ꯇꯥꯔꯠꯇꯣ꯫ ꯑꯗꯨꯕꯨ ꯑꯅꯤꯗꯣ ꯍꯟꯅ ꯌꯦꯡꯂꯛꯇꯦ꯫ ꯅꯣꯛꯃꯤꯟꯅꯗꯨꯅ ꯂꯩꯔꯤ, ꯋꯥꯔꯤ ꯑꯃꯗ ꯊꯋꯥꯏ ꯇꯥꯅ ꯁꯥꯔꯗꯨꯅ꯫ ꯍꯥꯏꯅ ꯍꯥꯏꯅ ꯃꯩꯔꯥꯕ ꯒꯥꯔꯤꯗꯨ ꯁ꯭ꯄꯤꯗꯇꯨꯗ ꯈꯪꯅꯦꯠ ꯅꯦꯠꯂꯒ ꯊꯧꯕ ꯍꯧꯔꯛꯂꯦ꯫ ꯊꯧꯅ ꯊꯧꯅ ꯁꯥꯏꯠ ꯒ꯭ꯂꯥꯁꯁꯤꯡꯗꯨ ꯂꯣꯏꯅ ꯆꯤꯡꯈꯠꯂꯤ꯫ ꯃꯃꯤꯠꯇꯨꯅ ꯂꯥꯏꯖꯗꯗꯤ ꯌꯦꯡꯗ, ꯑꯅꯤꯗꯨꯒꯤ ꯃꯅꯥꯛ ꯅꯛꯅ ꯇꯨꯡꯗꯨꯅ ꯂꯩꯔꯤꯕ ꯏꯁꯤꯡ ꯀꯣꯝ ꯑꯆꯧꯕꯗꯨꯗ ꯈꯪꯊꯧ ꯊꯧꯖꯤꯜꯂꯤ꯫ ꯁ꯭ꯄꯤꯗꯇꯨ ꯑꯗꯨꯛꯀꯤ ꯃꯇꯤꯛ ꯀꯟꯈꯤꯕꯅ ꯆꯩꯈꯥꯏꯔꯛꯄ ꯏꯁꯤꯡꯗꯨꯅ ꯅꯨꯄꯤꯁꯨ ꯅꯨꯄꯥꯁꯨ ꯈꯨꯗꯛꯇꯨꯗ ꯄꯨꯡꯂꯨꯞ ꯂꯨꯞꯈ꯭ꯔꯦ꯫ ꯑꯗꯨꯕꯨ ꯃꯥꯗꯤ ꯊꯧꯁꯥꯗ ꯍꯥꯟꯅꯒꯨꯝ ꯁ꯭ꯄꯤꯗꯇꯨꯗ ꯅꯦꯠꯂꯒ ꯆꯨꯝꯗ꯭ꯔꯤꯡ ꯊꯧꯈ꯭ꯔꯦ꯫ ꯎꯍꯧꯗ꯭ꯔꯦ, ꯀꯔꯤꯁꯨ ꯈꯪꯍꯧꯗ꯭ꯔꯦ ꯒꯥꯔꯤꯗꯣ꯫ ꯂꯥꯏꯖ ꯁꯣꯔ ꯊꯤꯡꯂꯞ ꯃꯃꯥꯏꯗꯨ ꯇꯥꯍꯥ ꯇꯥ ꯅꯥꯟꯊꯗꯨꯅ ꯊꯧꯈ꯭ꯔꯤꯕ ꯒꯥꯔꯤꯗꯨꯗ ꯌꯦꯡꯂꯒ ꯂꯥꯎꯍꯧꯏ ꯈꯣꯟꯖꯦꯜ ꯍꯧꯅ꯫ "ꯃꯍꯥ ꯆꯟꯗꯥꯟꯒꯤ ꯃꯆꯥ ꯀꯅꯥꯅꯣ? ꯅꯪꯗꯗꯤ ꯂꯝꯁꯤ ꯁꯤꯔꯣꯏꯍꯦ!"